ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡꯅ ꯂꯝꯇꯥꯒꯤ ꯚꯨꯠ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯂꯝꯇꯥꯒꯤ ꯚꯨꯠ꯫ ꯅꯨꯃꯤꯠꯇꯨ ꯂꯝꯇꯥꯒꯤ ꯊꯥꯡꯖ ꯅꯨꯃꯤꯠꯅꯤ꯫ ꯂꯩꯀꯥꯏ ꯂꯩꯀꯥꯏꯒꯤ ꯑꯣꯏꯅ ꯑꯍꯜ ꯂꯃꯟ, ꯍꯅꯨꯕꯤ ꯃꯌꯥꯝ ꯑꯃ ꯊꯣꯛꯂꯛꯇꯨꯅ ꯂꯩꯀꯥꯏ ꯑꯗꯨꯗ ꯂꯩꯔꯤꯕ ꯇꯤꯃꯨ ꯐꯠꯇꯕ, ꯂꯥꯏꯃꯨ ꯐꯠꯇꯕ, ꯁꯥꯔꯣꯏ ꯉꯥꯔꯣꯏ ꯄꯨꯝꯅꯃꯛ ꯇꯤꯟꯁꯦꯡꯅꯕ, ꯂꯥꯏꯁꯦꯡꯅꯕ ꯁꯤꯡꯖꯨ ꯊꯥꯗꯣꯛꯇꯨꯅ ꯂꯩꯀꯥꯏ ꯑꯗꯨꯗ ꯂꯩꯔꯤꯕ ꯃꯆꯥ ꯃꯁꯨ ꯑꯣꯏꯕꯁꯤꯡ ꯑꯗꯨ ꯁꯣꯛꯇꯅꯕꯒꯤꯗꯃꯛꯇ ꯌꯥꯝꯅ ꯀꯟꯅ ꯁꯥꯔꯣꯏ ꯈꯥꯡꯗꯨꯅ ꯂꯥꯏ ꯇꯥꯟꯅꯅꯕ ꯍꯣꯠꯅꯔꯤ꯫ ꯑꯁꯨꯝꯅ ꯇꯧꯗꯨꯅ ꯂꯩꯀꯥꯏ ꯑꯗꯨꯗ ꯂꯩꯅꯔꯤꯕ ꯑꯍꯜ ꯂꯃꯟꯁꯤꯡ ꯑꯗꯨ ꯁꯥꯔꯣꯏ ꯈꯥꯡꯗꯨꯅ ꯂꯥꯏ ꯇꯥꯟꯕ ꯂꯣꯏꯔꯗꯨꯅ ꯃꯥꯒꯤ ꯃꯥꯒꯤ ꯌꯨꯝ ꯌꯨꯝꯗ ꯍꯟꯅꯈ꯭ꯔꯦ꯫ ꯂꯩꯀꯥꯏꯒꯤ ꯑꯉꯥꯡꯁꯤꯡ ꯅꯍꯥ ꯄꯨꯝꯅꯃꯛ, ꯂꯩꯀꯥꯏ ꯑꯗꯨꯒꯤ ꯂꯩꯔꯤꯕ ꯑꯉꯥꯡꯁꯤꯡ ꯑꯗꯨꯁꯨ ꯌꯥꯝꯅ ꯍꯔꯥꯎ ꯅꯨꯡꯉꯥꯏꯕ ꯍꯥꯏꯕꯗꯨ ꯑꯣꯏꯔꯤ꯫ ꯑꯁꯨꯝꯅ ꯇꯧꯗꯨꯅ ꯅꯨꯃꯤꯠ ꯑꯗꯨꯒꯤ ꯅꯨꯃꯤꯗꯥꯡ ꯋꯥꯏꯔꯝ ꯑꯗꯨꯗ ꯄꯣꯒꯦꯜ ꯑꯃꯗꯤ ꯌꯣꯏꯃꯌꯥꯏ ꯃꯈꯣꯏ ꯑꯅꯤꯁꯨ ꯄꯔꯞ ꯄꯔꯞ ꯀꯣꯏꯊꯣꯔꯛꯂꯤ꯫ ꯃꯇꯝ ꯑꯗꯨꯗ ꯕꯣꯒꯦꯜ ꯑꯃꯗꯤ ꯌꯣꯏꯃꯌꯥꯏ ꯌꯨ ꯈꯔ ꯈꯔ ꯊꯛꯁꯤ ꯍꯥꯏꯗꯨꯅ ꯂꯩꯀꯥꯏ ꯑꯗꯨꯒꯤ ꯌꯨ ꯌꯣꯟꯐꯝ ꯑꯃꯗꯒꯤ ꯌꯨ ꯈꯔ ꯂꯩꯔꯛꯂꯤ꯫ ꯃꯐꯝ ꯑꯗꯨꯗꯗꯤ ꯃꯤ ꯌꯥꯝꯅ ꯆꯤꯜꯂꯤ, ꯄꯨꯟꯕꯁꯨ ꯅꯨꯡꯉꯥꯏꯇꯦ ꯍꯥꯏꯗꯨꯅ ꯃꯈꯣꯏ ꯃꯐꯝ ꯆꯥꯕ ꯑꯃꯗ ꯇꯧꯔꯨꯁꯤ ꯍꯥꯏꯗꯨꯅ ꯃꯈꯣꯏ ꯊꯣꯛꯂꯛꯂꯤꯕꯅꯤ꯫ ꯃꯇꯧ ꯑꯁꯨꯝꯅ ꯃꯈꯣꯏꯅ ꯃꯐꯝ ꯆꯥꯕ ꯑꯁꯨꯝ ꯊꯤꯔꯛꯄ ꯃꯇꯝꯗ ꯈꯨꯜ ꯑꯗꯨꯒꯤ ꯂꯝꯍꯥꯡ ꯑꯣꯏ ꯀꯔꯤ ꯑꯣꯏ ꯇꯧꯕ ꯃꯐꯝ ꯑꯃꯗ ꯂꯥꯛꯂꯤ꯫ ꯍꯥꯏꯔꯤꯕ ꯃꯈꯣꯏ ꯑꯅꯤꯅ ꯂꯥꯛꯂꯤꯕꯁꯤ ꯂꯧꯀꯣꯜ ꯑꯗꯨꯒ ꯇꯥꯏꯅꯅ ꯂꯩꯕ ꯂꯝꯍꯥꯡ ꯑꯃꯗꯅꯤ꯫ ꯃꯈꯣꯏ ꯑꯅꯤꯅ ꯐꯝꯂꯤꯕ ꯃꯐꯝ ꯑꯗꯨꯗꯒꯤ ꯈꯖꯤꯛꯇꯪ ꯍꯟꯗꯣꯛꯂꯒ ꯂꯧꯈꯣꯡ ꯃꯆꯥ ꯑꯃ ꯂꯩ, ꯏꯁꯤꯡ ꯇꯥꯏ ꯇꯥꯏ ꯆꯦꯜꯂꯤꯕꯅꯤ꯫ ꯑꯗꯨꯒ ꯃꯈꯣꯏꯒꯤ ꯅꯥꯀꯟꯗꯁꯨ ꯃꯤꯒꯤ ꯄꯣꯠ ꯆꯩ ꯃꯌꯥꯝ ꯑꯃ ꯊꯥꯕ ꯍꯤꯡꯈꯣꯜ ꯑꯃꯁꯨ ꯂꯩ꯫ ꯍꯤꯡꯈꯣꯜ ꯑꯗꯨꯒꯤ ꯁꯪꯅꯅꯕꯒꯤꯗꯃꯛꯇ ꯁꯪ ꯃꯆꯥ ꯑꯃꯁꯨ ꯂꯩꯔꯤꯕꯅꯤ꯫ ꯑꯗꯨꯒ ꯍꯤꯡꯈꯣꯜ ꯑꯗꯨꯗ ꯁꯥ ꯁꯟ ꯆꯪꯗꯅꯕ ꯍꯥꯏꯗꯨꯅ ꯁꯝꯕꯜꯁꯨ ꯈꯥꯖꯤꯜꯂꯤ꯫ ꯑꯗꯨꯒ ꯃꯈꯣꯏ ꯑꯅꯤꯅ ꯐꯝꯂꯤꯕ ꯖꯒꯥ ꯑꯗꯣ ꯌꯥꯝꯅꯁꯨ ꯃꯝꯂꯤ꯫ ꯑꯁꯨꯝꯅ ꯇꯧꯗꯨꯅ ꯕꯣꯒꯦꯜ ꯑꯃꯗꯤ ꯌꯣꯏꯃꯌꯥꯏ ꯌꯨ ꯊꯛꯇꯨꯅ ꯋꯥꯔꯤ ꯀꯌꯥ ꯑꯃꯁꯨ ꯁꯥꯟꯅꯔꯤ꯫ ꯏꯇꯥꯎ, ꯑꯩꯗꯤ ꯌꯥꯎꯁꯪ ꯑꯁꯤꯗ ꯇꯧꯔꯤꯕ ꯊꯕꯛ ꯑꯁꯤ ꯁꯨꯡꯌꯥ ꯌꯥꯅꯤꯡꯗꯦ꯫ ꯑꯦ, ꯀꯩꯅꯣꯅꯦ ꯏꯇꯥꯎ ꯌꯣꯏꯃꯌꯥꯏ, ꯌꯥꯎꯁꯪꯁꯤꯕꯨ ꯅꯪꯅ ꯄꯥꯝꯗꯕꯒꯤ ꯋꯥꯔꯣ? ꯄꯥꯝꯗꯕꯒꯤ ꯋꯥ ꯉꯥꯛꯇꯤ ꯅꯠꯇꯦ꯫ ꯌꯥꯎꯁꯪꯒꯤ ꯇꯧꯔꯤꯕ ꯃꯑꯣꯡ ꯃꯇꯧꯁꯤ ꯑꯩꯅ ꯌꯦꯡꯕꯗ ꯌꯥꯝꯅ ꯍꯩꯅꯗꯕ ꯃꯑꯣꯡ ꯍꯥꯏꯕꯗꯨ ꯑꯣꯏ꯫ ꯑꯦ, ꯏꯇꯥꯎ ꯌꯣꯏꯃꯌꯥꯏ, ꯅꯪꯗꯤ ꯑꯉꯥꯡ ꯑꯣꯏꯔꯤꯉꯩꯗꯗꯤ ꯌꯥꯎꯁꯪ ꯌꯥꯎꯔꯛꯇ꯭ꯔꯣ? ꯑꯦ, ꯀꯔꯤꯅꯣꯅꯦ ꯏꯇꯥꯎ? ꯀꯔꯤꯒꯤ ꯌꯥꯎꯔꯛꯇꯅꯤ? ꯑꯩꯅ ꯈ꯭ꯋꯥꯏꯗꯒꯤ ꯄꯥꯝꯕ ꯀꯨꯝꯍꯩꯁꯤ ꯌꯥꯎꯁꯪꯅꯤꯅꯦ꯫ ꯑꯗꯨꯕꯨ ꯒ꯭ꯌꯥꯟ ꯇꯥꯗ꯭ꯔꯤꯉꯩ ꯃꯇꯝꯗ ꯄꯪꯌꯥꯎ ꯌꯥꯎꯔꯨꯕꯒꯤ ꯋꯥꯅꯤ꯫ ꯍꯧꯖꯤꯛ ꯀꯔꯤꯅꯣ ꯍꯥꯏꯕꯗꯨ ꯈꯪꯂꯛꯂꯕ ꯀꯥꯟꯁꯤꯗꯗꯤ ꯌꯥꯝꯅ ꯍꯪꯒꯣꯏꯕꯒꯤ ꯋꯥꯅꯤꯗ꯫ ꯀꯔꯤꯅꯣꯅꯦ ꯏꯇꯥꯎ ꯌꯣꯏꯃꯌꯥꯏ? ꯄꯥꯝꯗꯦ ꯍꯥꯏꯕꯅ ꯍꯥꯏꯕꯅꯤ, ꯍꯪꯒꯣꯏ ꯍꯥꯏꯔꯤꯁꯤꯅ ꯀꯔꯤꯅꯣ? ꯏꯇꯥꯎ, ꯈꯜꯂꯒ ꯑꯃꯨꯛꯇ ꯌꯦꯡꯉꯨꯅꯦ꯫ ꯅꯪꯒꯤ ꯅꯆꯟ ꯅꯆꯦ ꯑꯃꯗꯤ ꯅꯪꯒ ꯅꯨꯡꯁꯤꯖꯔꯤꯕ ꯅꯨꯄꯤ ꯑꯗꯨꯒꯤ ꯃꯃꯥꯏꯗ, ꯃꯃꯤꯠꯇ, ꯃꯈꯨꯠ ꯃꯁꯥꯗ ꯇꯥꯛ ꯇꯥꯛ ꯅꯥꯟꯕꯁꯤꯕꯨ ꯃꯣꯂꯦꯁ ꯇꯧꯕ ꯃꯈꯜ ꯑꯃ ꯅꯠꯇ꯭ꯔꯣ? ꯏꯔꯥꯡ ꯍꯥꯏꯕꯗꯤ ꯍꯔꯥꯎ ꯀꯨꯝꯍꯩ, ꯍꯥ? ꯃꯁꯤꯒꯤ ꯃꯔꯝꯗ, ꯑꯩꯗꯤ ꯃꯁꯤ ꯁꯨꯡꯌꯥ ꯌꯥꯅꯤꯡꯗꯦ꯫ ꯂꯩꯁꯥꯕꯤ ꯃꯆꯥ ꯃꯆꯥꯁꯤꯡꯁꯤꯅ ꯁꯦꯟ ꯊꯠꯂꯤꯕꯅꯤ ꯍꯥꯏꯗꯅ ꯂꯩꯔꯅꯤ꯫ ꯄꯥꯈꯪ ꯃꯆꯥ ꯅꯨꯄꯤ ꯑꯍꯨꯝ ꯃꯔꯤ ꯀꯣꯏꯕ, ꯍꯥ? ꯑꯗꯒꯤ ꯅꯨꯄꯤ ꯑꯍꯨꯝ ꯃꯔꯤ ꯀꯣꯏꯕꯗ ꯅꯠꯇꯅ, ꯍꯥ, ꯃꯆꯥ ꯍꯥꯠꯄ ꯃꯄꯥꯁꯨ ꯃꯌꯥꯝ ꯌꯥꯎꯔꯤꯕꯅꯤ ꯃꯔꯛꯇꯨꯗ꯫ ꯂꯥꯛꯑꯅꯤ ꯃꯁꯤꯗꯩꯁꯤꯗ ꯃꯤꯒꯤ ꯂꯩꯁꯥꯕꯤ ꯊꯣꯠ ꯊꯣꯠ ꯂꯥꯎꯕ ꯃꯃꯥꯏ ꯑꯗꯨꯗ ꯅꯥꯟꯗꯅ ꯄꯥꯏꯗꯅ ꯑꯕꯦꯔ ꯇꯩꯕꯒꯤ ꯃꯤꯡꯗ ꯃꯣꯂꯦꯁ ꯇꯧꯔꯤꯕꯅꯤꯅꯦ꯫ ꯏꯇꯥꯎ, ꯑꯗꯨꯗꯤ ꯃꯁꯤ ꯊꯥꯏꯅꯗꯒꯤ ꯍꯧꯅ ꯆꯠꯅꯔꯛꯂꯕꯅꯦꯃꯤ꯫ ꯏꯇꯥꯎ ꯕꯣꯒꯦꯜ, ꯊꯥꯏꯅꯗꯒꯤ ꯍꯧꯅ ꯆꯠꯅꯔꯛꯏ, ꯆꯨꯝꯃꯤ꯫ ꯑꯗꯨꯕꯨ ꯊꯥꯏꯅꯉꯩꯒꯤ ꯃꯤꯗꯨꯒ ꯍꯧꯖꯤꯛꯀꯤ ꯃꯤꯗꯨꯒ ꯃꯥꯟꯅꯗ꯭ꯔꯦ꯫ ꯃꯃꯥꯡꯉꯩꯒꯤ ꯃꯇꯝꯗꯗꯤ, ꯑꯩꯈꯣꯏꯅ ꯑꯉꯥꯡ ꯑꯣꯏꯔꯤꯉꯩꯗꯗꯤ, ꯆꯍꯤ 12, 3, 4, 5 ꯁꯨꯔ ꯐꯥꯎꯕ ꯏꯔꯨꯖꯕꯗ ꯐꯤ ꯁꯦꯠꯇꯦ꯫ ꯍꯧꯖꯤꯛꯇꯤ ꯀꯔꯤꯅꯣ, ꯆꯍꯤ 2 ꯍꯥꯏꯔꯛꯄꯗꯒꯤ ꯐꯤ ꯁꯦꯠꯂꯦꯅꯦ ꯏꯔꯨꯖꯕꯗ꯫ ꯃꯁꯤ ꯀꯔꯤꯒꯤꯅꯣ? ꯁꯤ ꯀꯣꯛꯁꯤ ꯃꯤꯑꯣꯏꯕꯒꯤ ꯋꯥꯈꯜ ꯈꯟꯅꯔꯛꯇꯕ, ꯁꯥ ꯉꯥꯒꯤ ꯋꯥꯈꯜ ꯈꯟꯅꯔꯛꯄ꯫ ꯑꯗꯨꯅꯅꯤ ꯏꯇꯥꯎ, ꯑꯩꯗꯤ ꯃꯁꯤ ꯁꯨꯡꯄꯥꯝ ꯄꯥꯝꯗꯦꯅꯦ꯫ ꯈꯜꯗꯨꯅ ꯑꯃꯨꯛꯇ ꯌꯦꯡꯉꯨ, ꯃꯩꯇꯩ ꯑꯩꯈꯣꯏꯒꯤ ꯆꯠꯅꯕꯤꯗ ꯈꯨꯗꯥꯡ ꯄꯥꯏꯈ꯭ꯔꯗꯤ ꯂꯣꯏꯔꯦ꯫ ꯑꯗꯨꯛ ꯌꯥꯝꯅ ꯀꯤ ꯍꯪꯒꯣꯏꯅ ꯂꯣꯏꯅꯔꯤꯕ ꯃꯇꯝ ꯑꯁꯤꯗ, ꯃꯁꯤꯗꯩꯁꯤꯗ, ꯍꯥ? ꯑꯗꯩꯗꯤ ꯀꯩꯗꯧꯔꯅꯤ? ꯑꯗꯨ ꯇꯧꯔꯝꯃꯦꯒ, ꯑꯗꯥ ꯇꯧꯔꯝꯃꯦꯒ, ꯑꯗꯨ ꯄꯤꯔꯝꯃꯦꯒ, ꯃꯣꯕꯥꯏꯜꯁꯤꯗ ꯑꯃꯨꯛ ꯊꯥꯒꯠꯅꯔꯛꯂꯅꯤ꯫ ꯑꯗꯒꯤꯗꯤ ꯑꯃꯨꯛ ꯑꯁꯤꯡꯕ ꯁꯥꯕ ꯀꯥꯡꯕꯨꯅ ꯑꯃꯨꯛ ꯆꯩꯔꯛꯂꯅꯤ꯫ ꯐꯥꯔꯒ ꯄꯨꯜꯂꯒ ꯑꯃꯨꯛ ꯐꯨꯔꯨꯔꯅꯤ ꯃꯤꯗꯨꯗ꯫ ꯀ꯭ꯔꯥꯏꯝ ꯃꯊꯪ ꯃꯊꯪ ꯊꯣꯛꯍꯜꯂꯤꯕꯅꯤꯅꯦ꯫ ꯌꯥꯎꯁꯪꯒꯤ ꯊꯥꯕꯜ ꯆꯣꯡꯕꯁꯤꯁꯨ ꯑꯗꯨ ꯃꯉꯥꯏ꯫ ꯃꯆꯤ ꯃꯔꯨꯝꯗ ꯎꯅꯈ꯭ꯔꯤꯕꯁꯤꯅ, ꯎꯅꯈ꯭ꯔꯤꯕꯁꯤꯅ꯫ ꯑꯉꯥꯟꯕꯗꯨꯗ ꯊꯥꯕꯜ ꯆꯣꯡꯕ ꯂꯥꯛꯂꯤꯕ꯭ꯔꯥ, ꯅꯠꯇ꯭ꯔꯒꯅ ꯊꯥꯕꯜ ꯆꯣꯡꯕꯒꯤ ꯃꯤꯡꯗ ꯈꯨꯗꯣꯡꯆꯥꯕ ꯂꯧꯕ ꯂꯥꯛꯂꯤꯕ꯭ꯔꯥ? ꯒ꯭ꯌꯥꯟ ꯇꯥꯕ ꯅꯠꯇꯦ꯫ ꯂꯤꯊꯣꯛꯄ ꯇꯝꯊꯣꯛꯄ ꯌꯥꯗ꯭ꯔꯕ ꯋꯥꯔꯤꯒꯤ ꯋꯥꯔꯤ ꯉꯥꯛꯇ ꯏꯁꯩꯗ ꯐꯥꯎꯕ ꯊꯣꯛꯂꯤꯗꯅ꯫ ꯂꯤꯊꯣꯛꯄ ꯇꯝꯊꯣꯛꯄ ꯌꯥꯗ꯭ꯔꯕ ꯋꯥꯔꯤ ꯀꯌꯥ ꯑꯃ ꯂꯩꯍꯧꯔꯦꯗꯅ꯫ ꯑꯩꯗꯤ ꯃꯁꯤꯒꯤ ꯈꯜꯂꯨꯔꯒ ꯌꯥꯎꯁꯪꯁꯤ ꯊꯤꯡꯕꯨ ꯊꯤꯡꯖꯤꯟꯅꯤꯡꯉꯕꯅꯤ꯫ ꯍꯣꯏ, ꯁ꯭ꯄꯣꯔꯠ ꯇꯧꯗꯨꯅ ꯂꯩꯀꯥꯏꯒꯤ ꯑꯉꯥꯡꯁꯤꯡ ꯁꯦꯝꯒꯠꯄ ꯑꯃꯗꯤ ꯃꯧ ꯅꯍꯥ ꯂꯩꯁꯥꯕꯤ ꯃꯌꯥꯝ ꯑꯃ ꯄꯨꯊꯣꯛꯇꯨꯅ ꯑꯗꯣꯝꯗ ꯑꯣꯏꯅ ꯍꯔꯥꯎꯕꯗꯨ ꯐꯣꯡꯗꯣꯛꯄꯗꯨꯗꯤ ꯂꯩꯀꯥꯏ ꯂꯩꯀꯥꯏꯒꯤ ꯑꯣꯏꯅ ꯄꯥꯡꯊꯣꯛꯅꯕꯅꯤ, ꯀꯩꯁꯨ ꯀꯥꯏꯗꯦ꯫ ꯑꯗꯨꯕꯨ ꯃꯁꯤꯗ ꯑꯕꯦꯔ ꯇꯩꯅꯗꯅ ꯃꯤꯒꯤ ꯃꯃꯥꯏ ꯃꯃꯤꯠꯇ ꯁꯠ ꯁꯠ ꯅꯥꯟꯕꯁꯤ ꯌꯦꯡꯕꯗ ꯑꯩꯗꯤ ꯀꯌꯥ ꯅꯨꯡꯉꯥꯏꯇꯦ꯫ ꯅꯨꯄꯤ ꯃꯆꯥꯁꯤꯡꯗꯨꯕꯨ ꯀꯨꯝꯍꯩ ꯍꯔꯥꯎꯒꯤ ꯃꯤꯡꯗ ꯃꯣꯂꯦꯁ ꯇꯧꯕꯅꯦ ꯍꯥꯏꯅ ꯈꯜꯂꯤ ꯏꯇꯥꯎ꯫ ꯏꯇꯥꯎ ꯌꯣꯏꯃꯌꯥꯏ, ꯅꯪꯅ ꯍꯥꯏꯔꯤꯕꯗꯨ ꯆꯨꯝꯕꯨꯗꯤ ꯆꯨꯝꯃꯤ, ꯑꯗꯨ ꯃꯁꯤ ꯃꯤꯔꯝꯅ ꯍꯧꯗꯣꯛꯂꯝꯕꯅꯤ꯫ ꯏꯇꯥꯎ, ꯃꯤꯒꯤ ꯀꯜꯆꯔ ꯍꯥꯏꯔꯒꯁꯨ ꯃꯌꯥꯝꯒ ꯃꯥꯟꯅꯗꯕ ꯀꯜꯆꯔ ꯑꯃ ꯏꯌꯥꯎ ꯌꯥꯎꯔꯤ꯫ ꯑꯩꯅ ꯁꯨꯝ ꯇꯥꯖꯕꯗ, ꯍꯣꯏ, ꯑꯩ ꯏꯁꯥꯃꯛꯇꯤ ꯌꯥꯎꯔꯨꯗꯦ, ꯑꯗꯨꯕꯨ ꯑꯈꯪ ꯑꯍꯩꯁꯤꯡꯗꯒꯤ ꯁꯨꯝ ꯇꯥꯕ ꯃꯇꯝꯗ, ꯃꯤꯔꯝꯗ ꯑꯕꯦꯔ ꯇꯩꯅꯔꯤꯕꯗꯨ ꯃꯥꯒꯤ ꯃꯥꯒꯤ ꯃꯔꯤ ꯃꯇꯥ, ꯃꯕꯨꯡ ꯃꯧꯄ꯭ꯋꯥ, ꯃꯆꯟ ꯃꯆꯦ ꯇꯩꯅꯕꯅꯦ ꯍꯥꯏꯗꯨꯅ ꯇꯥꯏ꯫ ꯑꯇꯣꯞꯄ ꯅꯨꯄꯤꯗꯒ ꯇꯩꯔꯨꯔꯕꯗꯤ, ꯑꯁ, ꯌꯥꯝꯅ ꯀ꯭ꯔꯥꯏꯝ ꯆꯥꯎꯕ ꯃꯥꯜꯂꯦꯗ꯫ ꯈꯪꯗ꯭ꯔꯦ ꯑꯗꯨꯝꯗꯤ ꯏꯇꯥꯎ꯫ ꯑꯣ, ꯈꯪꯗꯕ꯭ꯔꯥ? ꯑꯩ ꯈꯪꯗꯦ꯫ ꯑꯗꯨꯅꯤ꯫ ꯑꯗꯣ ꯋꯥꯔꯤꯁꯨ ꯅꯨꯡꯉꯥꯏꯔꯤ꯫ ꯍꯤꯗꯥꯛꯁꯤ ꯁꯤ ꯌꯥꯎꯁꯤꯜꯂꯛꯇ꯭ꯔꯦ, ꯀꯃꯥꯏꯅ ꯇꯧꯁꯦꯕ? ꯑꯩ ꯉꯥꯏꯍꯥꯛꯇꯪ ꯆꯠꯂꯨꯒꯦ, ꯅꯪ ꯂꯩꯔꯝꯒꯦ ꯍꯥꯏꯕ꯭ꯔꯣ? ꯑꯗꯨꯝꯅ ꯌꯣꯏꯃꯌꯥꯏꯅ ꯍꯥꯏꯔꯛꯄꯗꯨꯗ ꯕꯣꯒꯦꯜꯅ, "ꯑꯁ, ꯌꯥꯔꯣꯏꯗ, ꯑꯩ ꯆꯠꯂꯨꯒꯦ, ꯅꯪ ꯂꯩꯔꯝꯃꯨ꯫ ꯃꯐꯝꯁꯤꯗꯅꯦ ꯑꯩ ꯏꯊꯟꯇꯒ ꯂꯩꯕ ꯉꯝꯃꯣꯏ꯫ ꯂꯥꯏ ꯅꯨꯃꯤꯠꯀꯤ ꯑꯣꯏꯔꯦ꯫ ꯑꯗꯨ ꯑꯣꯏꯔꯒꯅ ꯏꯕꯥꯅꯤ ꯆꯠꯂꯒ ꯂꯧꯔꯨꯁꯤꯔꯣ? ꯁꯤꯗ ꯆꯥꯛꯈꯥꯏꯔꯤꯁꯤꯡꯁꯦ ꯑꯃꯨꯛ ꯂꯣꯏꯁꯤꯜꯂꯒ ꯑꯃꯨꯛ ꯆꯠꯄ, ꯅꯠꯇ꯭ꯔꯒꯅ ꯏꯕꯥꯅꯤ ꯆꯠꯂꯤꯉꯩꯗ ꯑꯃꯨꯛ ꯍꯨꯏ ꯍꯧꯗꯣꯡꯅ ꯑꯃꯨꯛ ꯆꯥꯊꯣꯛꯂꯝꯃꯗꯤ ꯀꯃꯥꯏꯅ ꯇꯧꯕ?" ꯆꯨꯝꯃꯤꯅꯦ ꯑꯗꯨꯁꯨ꯫ ꯐꯔꯦꯁꯦ, ꯅꯪ ꯆꯠꯂꯨꯔꯣ, ꯑꯗꯨꯗꯨꯒꯅꯦ ꯑꯩ ꯁꯤꯗ ꯉꯥꯏꯔꯝꯂꯒꯦ꯫ ꯄꯪꯀꯨꯏꯗꯤ ꯀꯨꯏꯔꯛꯀꯅꯨ ꯍꯩ꯫ ꯑꯗꯨꯝꯅ ꯌꯣꯏꯃꯌꯥꯏꯅ ꯍꯥꯏꯔꯛꯄꯗꯨꯗ ꯕꯣꯒꯦꯜꯗꯣ "ꯍꯣꯏꯗ, ꯍꯣꯏꯗ, ꯀꯨꯏꯔꯛꯂꯣꯏꯗ" ꯍꯥꯏꯗꯨꯅ ꯄꯔꯞ ꯄꯔꯞ ꯆꯠꯈ꯭ꯔꯤ꯫ ꯑꯁꯨꯝꯅ ꯇꯧꯗꯨꯅ ꯕꯣꯒꯦꯜꯅ ꯆꯠꯈ꯭ꯔꯤꯕ ꯑꯗꯨ ꯏꯌꯣꯏ ꯃꯌꯥꯏ ꯌꯦꯡꯗꯨꯅ ꯂꯩꯍꯧꯔꯤ꯫ ꯑꯗꯨꯒ ꯃꯍꯥꯛꯀꯤ ꯃꯣꯕꯥꯏꯜꯗꯨ ꯄꯨꯊꯣꯛꯇꯨꯅ ꯀꯔꯤ ꯀꯔꯤꯅꯣ ꯈꯔꯁꯨ ꯌꯦꯡꯂꯤ, ꯐꯦꯁꯕꯨꯛ ꯆꯪꯗꯨꯅ꯫ ꯃꯇꯝ ꯑꯗꯨꯗ ꯏꯌꯣꯏ ꯃꯌꯥꯏꯅ ꯌꯥꯎꯁꯪ ꯃꯇꯝ ꯌꯧꯔꯛꯂꯕꯅꯤꯅ ꯊꯥꯒꯠꯅꯔꯛꯂꯤꯅꯦꯁꯦ꯫ ꯃꯃꯥꯏ ꯃꯃꯤꯠꯇ ꯑꯕꯦꯔ ꯈꯔ ꯇꯩꯁꯤꯜꯂꯒ ꯃꯅꯤꯡ ꯅꯤꯛꯀꯗꯕꯒꯤ, ꯑꯁ, ꯆꯩꯇ ꯑꯣꯏꯕ ꯍꯧꯖꯤꯛꯀꯥꯟ ꯅꯨꯄꯤ ꯃꯆꯥꯁꯤꯡꯁꯦ ꯀꯃꯥꯏꯅ ꯉꯥꯡꯅꯅꯤ? ꯅꯨꯄꯥ ꯃꯆꯥꯁꯤꯡꯗꯤ ꯁꯨꯡꯇꯧꯕꯨ ꯇꯧꯗꯦꯅꯦ꯫ ꯁꯩꯇ ꯑꯣꯏꯕ ꯂꯩꯕꯥꯛ ꯃꯥꯡꯍꯜꯂꯤꯕꯁꯦ ꯅꯨꯄꯤꯅꯅꯤ꯫ ꯁꯤꯗꯅꯤꯅꯦ ꯏꯃꯥ ꯑꯐꯕ ꯑꯃ ꯄꯤꯌꯨ, ꯄ꯭ꯔꯤꯊꯤꯕꯤ ꯊꯨꯒꯥꯏꯒꯦꯗꯅ ꯀꯣꯏꯂꯥꯎ ꯂꯥꯎꯔꯝꯃꯤꯕꯁꯦ꯫ ꯏꯌꯣꯏ ꯃꯌꯥꯏꯅ ꯑꯗꯨꯝꯅ ꯉꯥꯡꯗꯨꯅ ꯂꯩꯔꯤꯉꯩ ꯇꯨꯡꯂꯣꯝꯗ ꯀꯅꯥꯒꯨꯝꯕ ꯑꯃ ꯂꯥꯛꯄꯒꯤ ꯁꯥꯎꯕ ꯑꯃ ꯐꯪꯕꯗ ꯏꯌꯣꯏ ꯃꯌꯥꯏ ꯇꯨꯡꯗ ꯁꯠ ꯌꯦꯡꯊꯣꯛꯏ, ꯕꯨꯒꯦꯜꯗꯣ ꯂꯥꯛꯂꯕ ꯖꯥꯠꯂꯥ ꯍꯥꯏꯗꯨꯅ꯫ ꯑꯗꯨꯕꯨ ꯀꯅꯥꯁꯨ ꯂꯩꯔꯝꯗꯕ ꯑꯗꯨꯗ ꯏꯌꯣꯏ ꯃꯌꯥꯏ ꯃꯍꯥꯛꯅ ꯌꯦꯡꯂꯤꯕ ꯑꯗꯨꯗ ꯑꯃꯨꯛ ꯑꯣꯟꯁꯤꯟꯈꯤ꯫ ꯄꯥꯎ-ꯏ ꯈꯔꯁꯨ ꯑꯗꯨꯃꯛ ꯌꯦꯡꯂꯤ꯫ ꯀꯥꯡꯕꯨ ꯑꯃꯅ ꯁ꯭ꯄꯣꯔꯠ ꯇꯧꯒꯗꯕꯅꯤ, ꯌꯥꯎꯁꯪ ꯇꯧꯕ ꯌꯥꯔꯣꯏ, ꯌꯥꯎꯁꯪ ꯅꯨꯃꯤꯠ ꯍꯨꯝꯅꯤꯗꯒꯤ ꯇꯧꯕ ꯌꯥꯔꯣꯏ ꯍꯥꯏꯕꯅꯆꯤꯡꯕ ꯃꯌꯥꯝ ꯑꯃ ꯄꯣꯁ ꯊꯥꯒꯠꯅꯔꯛꯂꯤ꯫ ꯃꯗꯨ ꯌꯦꯡꯅ ꯌꯦꯡꯅ ꯏꯌꯣꯏ ꯃꯌꯥꯏ ꯃꯇꯣꯝꯇ ꯆꯕꯦꯡ ꯆꯕꯦꯡ ꯉꯥꯡꯂꯤ꯫ ꯁꯣꯝꯗ ꯕꯣꯒꯦꯜ ꯃꯍꯥꯛꯁꯨ ꯍꯥꯟꯅ ꯃꯈꯣꯏꯅ ꯌꯨ ꯂꯧꯔꯝꯕ ꯖꯒꯥ ꯑꯗꯨꯗꯒꯤ ꯌꯨ ꯈꯔ ꯂꯧꯔꯕ ꯃꯇꯨꯡꯗ ꯃꯍꯥꯛ ꯄꯔꯞ ꯄꯔꯞ ꯑꯃꯨꯛ ꯏꯌꯣꯏ ꯃꯌꯥꯏꯒꯤ ꯃꯅꯥꯛꯇ ꯂꯥꯛꯂꯤ꯫ ꯃꯍꯥꯛꯅ ꯑꯗꯨꯝꯅ ꯂꯥꯛꯄ ꯃꯇꯝꯗ ꯄꯨꯡ ꯌꯦꯡꯂꯨꯕꯗ ꯄꯨꯡꯗꯤ 9 ꯈꯔ ꯍꯦꯟꯗꯨꯅ ꯂꯩꯔꯝꯂꯤ꯫ ꯃꯇꯝ ꯑꯗꯨꯗ ꯕꯣꯒꯦꯜ ꯄꯔꯞ ꯄꯔꯞ ꯏꯌꯣꯏ ꯃꯌꯥꯏꯗ ꯂꯩꯍꯧꯔꯤꯕ ꯖꯒꯥ ꯑꯗꯣꯝꯗ ꯄꯔꯞ ꯄꯔꯞ ꯂꯥꯛꯂꯤ꯫ ꯑꯁꯨꯝꯅ ꯂꯥꯛꯄ ꯃꯇꯝꯗ ꯏꯌꯣꯏ ꯃꯌꯥꯏꯗꯣ ꯃꯍꯥꯛꯀ ꯊꯦꯡꯅꯔꯤ꯫ ꯃꯇꯝ ꯑꯗꯨꯗ ꯏꯌꯣꯏ ꯃꯌꯥꯏꯅ, "ꯑꯁ, ꯅꯪ ꯂꯥꯛꯃꯟꯗꯕꯗꯨꯗ ꯑꯩ ꯅꯪꯕꯨ ꯀꯧꯔꯨꯒꯦ ꯍꯥꯏꯗꯨꯅ ꯂꯥꯛꯂꯤꯕꯅꯤ꯫ ꯅꯠꯇꯦ, ꯑꯗꯨꯛ ꯌꯥꯝꯅ ꯀꯨꯏꯔꯛꯂꯤꯕꯗꯨꯕꯨ ꯀꯔꯤꯅꯣ?" "ꯑꯁ, ꯃꯤ ꯃꯌꯥꯝ ꯑꯃ ꯀ꯭ꯌꯨ ꯂꯦꯡꯉꯒ ꯂꯩꯔꯝꯃꯤ꯫ ꯑꯩꯈꯣꯏ ꯂꯩꯀꯥꯏꯒꯤ ꯑꯉꯥꯡ ꯃꯌꯥꯝ ꯑꯃꯁꯨ ꯄꯨꯜꯂꯝꯕꯗꯨꯗ ꯃꯆꯥ ꯑꯃꯇꯪ ꯄꯥꯏꯈꯣ, ꯃꯆꯥ ꯑꯃꯇꯪ ꯄꯥꯏꯈꯣ ꯇꯧꯔꯛꯄꯗꯨꯗ ꯑꯩꯁꯨ ꯈꯨꯠ ꯌꯣꯠꯁꯜꯂꯒ ꯍꯜꯂꯛꯂꯤꯕꯅꯤ꯫" "ꯑꯁ, ꯂꯣꯏꯔꯦꯍꯦ ꯅꯪꯁꯤꯗꯤ꯫ ꯂꯥꯛꯑꯣ, ꯂꯥꯛꯑꯣ, ꯂꯥꯛꯑꯣ꯫" ꯑꯁꯨꯝꯅ ꯍꯥꯏꯔꯒ ꯕꯣꯒꯦꯜ ꯑꯃꯗꯤ ꯏꯌꯣꯏ ꯃꯌꯥꯏ ꯄꯔꯞ ꯄꯔꯞ ꯂꯥꯛꯂꯤ꯫ ꯃꯇꯝ ꯑꯗꯨꯗ ꯕꯣꯒꯦꯜꯅ, "ꯀꯔꯤꯅꯣ, ꯁꯣꯝ ꯂꯝꯕꯤꯗ ꯆꯠꯀꯗꯕ ꯅꯠꯇ꯭ꯔꯣ?" "ꯑꯁ, ꯅꯠꯇꯦ ꯃꯤ, ꯁꯣꯝꯗ ꯆꯠꯀꯗꯕꯅꯤꯁꯦ꯫ ꯉꯁꯥꯏꯒꯤ ꯃꯐꯝꯗꯨꯗ ꯁꯨꯝ ꯄꯨꯜꯂꯒ ꯂꯩꯕꯁꯦ ꯑꯩꯗꯤ ꯀꯌꯥ ꯅꯨꯡꯉꯥꯏꯇꯦ꯫ ꯑꯗꯨꯅ ꯁꯣꯝ ꯅꯥꯀꯟꯗ ꯑꯣꯏꯅ ꯄꯨꯟꯁꯤꯜꯂꯛꯑꯣ꯫" ꯑꯁꯨꯝꯅ ꯍꯥꯏꯔꯒ ꯅꯥꯀꯜ ꯑꯃꯗꯣ ꯑꯁꯨꯃꯛ ꯄꯨꯔꯤ꯫ ꯃꯇꯝ ꯑꯗꯨꯗ ꯕꯣꯒꯦꯜꯅ ꯍꯥꯟꯅ ꯌꯨ ꯈꯔ ꯊꯛꯎꯕꯒꯤ ꯉꯥꯎꯔꯤ ꯁꯥꯔꯤꯒ ꯇꯧꯕꯒ, "ꯀꯗꯥꯏꯗꯅꯣ ꯅꯪꯅ ꯇꯧꯔꯤꯕꯁꯤꯕꯣ? ꯅꯪꯕꯨ ꯁ꯭ꯋꯥꯏꯗ ꯐꯝꯃꯁꯤꯔꯥ?" ꯍꯥꯏꯗꯨꯅ ꯕꯣꯒꯦꯜꯅ ꯏꯌꯣꯏ ꯃꯌꯥꯏꯗ ꯍꯥꯏꯔꯤ꯫ ꯃꯇꯝ ꯑꯗꯨꯗ ꯏꯌꯣꯏ ꯃꯌꯥꯏꯅ, "ꯂꯥꯛꯑꯣ, ꯀꯩꯗꯧꯔꯒꯦ? ꯌꯧꯒꯗꯧꯔꯦ꯫ ꯅꯪꯁꯤꯅ ꯃꯔꯣꯜ ꯑꯃ ꯁ꯭ꯋꯥꯏꯗ ꯐꯝꯂꯦꯅ ꯈꯜꯂꯣ, ꯂꯩꯔꯛꯇ ꯀꯩꯗ ꯆꯠꯄ ꯃꯤꯅꯒ ꯎꯔꯕꯗꯤ ꯑꯃꯨꯛꯅꯦ ꯆꯦꯟꯁꯜꯂꯛꯇꯅ ꯏꯕꯥꯅꯤ ꯂꯨ ꯀꯣꯛꯂꯕꯗꯤ ꯑꯔꯦꯝꯕꯗ ꯋꯥꯒꯅꯤ꯫" ꯑꯁꯨꯝꯅ ꯍꯥꯏꯔꯒ ꯕꯣꯒꯦꯜꯄꯨ ꯌꯣꯏꯃꯌꯥꯏꯅ ꯑꯁꯨꯝ ꯄꯨꯗꯨꯅ ꯆꯠꯂꯤ꯫ ꯃꯇꯝ ꯑꯗꯨꯗ ꯑꯁꯣꯝꯗꯅ ꯀꯝꯗꯧꯔꯤ ꯌꯣꯏꯃꯌꯥꯏꯅ? ꯃꯥꯒꯤ ꯕꯣꯒꯦꯜ ꯍꯥꯏꯕ ꯃꯤꯔꯨꯈꯥꯡꯗꯨꯁꯨ ꯂꯥꯛꯑꯣꯏꯗꯕꯅꯤ꯫ ꯐꯣꯟ ꯇꯧꯕꯁꯨ ꯄꯥꯏꯔꯛꯇꯦꯅꯦ ꯇꯧꯔꯤꯁꯤ꯫ ꯑꯁꯨꯝꯅ ꯍꯥꯏꯔꯒ ꯌꯣꯏꯃꯌꯥꯏꯅ ꯐꯣꯟꯗꯣ ꯍꯟꯖꯤꯟ ꯍꯟꯖꯤꯟ ꯇꯧꯁꯤꯜꯂꯤ꯫ ꯑꯗꯨꯕꯨ ꯕꯣꯒꯦꯜꯗꯤ ꯐꯣꯟ ꯂꯥꯛꯄꯒꯗꯣ ꯀꯔꯤꯝꯇ ꯈꯪꯗꯦ꯫ ꯃꯍꯥꯛꯀꯤ ꯃꯃꯥꯡꯗ ꯆꯠꯂꯤꯕ ꯌꯣꯏꯃꯌꯥꯏꯅ ꯆꯠꯂꯤꯕ ꯃꯐꯝ ꯑꯗꯣꯝꯗ ꯑꯗꯨꯃꯛ ꯀꯣꯏꯆꯠ ꯆꯠꯂꯤꯕꯅꯤ꯫ ꯃꯇꯝ ꯑꯗꯨꯗ ꯕꯣꯒꯦꯜꯅ, "ꯀꯗꯥꯏꯗꯅꯣ ꯅꯪꯅ ꯄꯨꯔꯤꯕꯁꯤꯕꯣ? ꯌꯧꯗ꯭ꯔꯤꯕ꯭ꯔꯥ ꯃꯤ?" ꯑꯗꯨꯝꯅ ꯍꯥꯏꯔꯛꯄꯗ ꯌꯣꯏꯃꯌꯥꯏꯅ, "ꯌꯧꯗꯣꯔꯦ, ꯌꯧꯗꯣꯔꯦ, ꯈꯖꯤꯛꯇ ꯉꯥꯏꯔꯦ꯫" ꯑꯁꯨꯝꯅ ꯍꯥꯏꯔꯒ ꯂꯧꯈꯣꯡ ꯑꯃꯒꯤ ꯃꯇꯥꯏ ꯑꯃꯗ ꯐꯝꯊꯔꯛꯏ꯫ ꯕꯣꯒꯦꯜꯅ, "ꯅꯪꯅ ꯉꯁꯥꯏꯗꯩ ꯆꯠꯂꯤꯕꯁꯤꯗꯤ ꯁꯤꯒꯤ ꯂꯧꯈꯣꯡꯁꯤꯒꯤ ꯃꯇꯥꯏꯁꯤꯗ ꯑꯣꯏꯔꯦ꯫ ꯍꯥ? ꯁꯦ, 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 ꯐꯝꯃꯨꯁꯦ꯫ ꯑꯗꯨ ꯆꯥꯅꯕꯗꯤ?" "ꯑꯁ, ꯆꯥꯅꯕꯒꯁꯦ ꯑꯩꯅ ꯂꯣꯏꯅꯃꯛ ꯁꯦꯝ ꯁꯥꯔꯕꯅꯤ꯫" ꯑꯁꯨꯝꯅ ꯍꯥꯏꯔꯒ ꯂꯥ ꯑꯃꯗ ꯍꯥꯞꯄ ꯐꯖꯔꯕ ꯏꯟꯁꯥꯡ ꯑꯊꯣꯡꯕ ꯈꯔ ꯄꯨꯊꯣꯔꯛꯂꯤ꯫ ꯃꯗꯨ ꯎꯕꯗ ꯕꯣꯒꯦꯜꯅ, "ꯍꯦ, ꯉꯁꯥꯏ ꯃꯈꯩꯗꯤ ꯄꯨꯊꯣꯔꯛꯇꯦꯅꯦ, ꯀꯗꯥꯏꯗꯒꯤꯅꯣ ꯅꯪꯒꯤꯁꯤꯗꯤ?" "ꯏꯇꯥꯎꯒꯤꯗꯃꯛꯇ ꯑꯩꯅ ꯁꯦꯝ ꯁꯥꯔꯤꯕꯅꯤꯅꯦ, ꯆꯥꯎ, ꯆꯥꯎ, ꯆꯥꯎ꯫" ꯑꯁꯨꯝꯅ ꯍꯥꯏꯔꯛꯄꯗ ꯕꯣꯒꯦꯜ ꯃꯥꯅ ꯄꯨꯔꯛꯂꯤꯕ ꯍꯤꯗꯥꯛ ꯑꯗꯨ ꯍꯩꯗꯨꯅ ꯊꯛꯂꯤ, ꯑꯗꯨꯒ ꯌꯣꯏꯃꯌꯥꯏꯅ ꯄꯨꯊꯣꯔꯛꯂꯤꯕ ꯁꯥ ꯃꯇꯨꯝ ꯑꯗꯣ ꯃꯍꯥꯛꯅ ꯆꯥꯔꯤ꯫ ꯑꯁꯣꯝꯗꯅ ꯀꯝꯗꯧꯔꯤ ꯌꯣꯏꯃꯌꯥꯏꯅ? ꯃꯗꯨꯒꯤ ꯕꯣꯒꯦꯜꯗꯨꯒꯤ ꯍꯧꯅꯕꯤꯗꯣ ꯇꯧꯔꯝꯂꯅꯤꯅꯦ꯫ ꯃꯍꯥꯛꯅ ꯆꯪꯕꯗ ꯂꯩꯔꯝꯂꯤꯕꯁꯤꯡ ꯑꯗꯨꯒ ꯄꯨꯜꯂꯒ ꯂꯩꯔꯝꯃꯅꯦꯕ꯫ ꯁꯣꯝꯗꯅ ꯑꯩꯅ ꯌꯥ ꯀꯥꯊꯣꯛꯂꯒ ꯉꯥꯏꯔꯤ꯫ ꯉꯁꯥꯏꯅ ꯑꯩ ꯆꯠꯀꯦꯁꯨ ꯃꯍꯥꯛꯅ ꯌꯥꯗꯦ ꯇꯧꯔꯤꯕ꯫ ꯀꯤꯅ ꯀꯤꯒꯜꯂꯤꯕ꯫ ꯌꯣꯏꯃꯌꯥꯏꯅ ꯃꯨꯔꯨꯝ ꯃꯨꯔꯨꯝ ꯁꯣꯜꯂꯤꯉꯩ ꯉꯁꯥꯏꯒꯤ ꯑꯗꯨꯒꯨꯝꯅ ꯇꯨꯡꯗ ꯋꯪ ꯂꯥꯎꯅ ꯁꯧꯕ ꯑꯃ ꯐꯪꯂꯛꯄꯗ ꯌꯣꯏꯃꯌꯥꯏꯅ "ꯀꯅꯥꯅꯣꯅꯦꯍꯦ?" ꯍꯥꯏꯗꯨꯅ ꯌꯦꯡꯊꯣꯛꯂꯨꯕꯗ ꯕꯣꯒꯦꯜ ꯂꯦꯞꯄꯒ ꯂꯩꯔꯝꯃꯤ꯫ ꯃꯇꯝ ꯑꯗꯨꯗ ꯕꯣꯒꯦꯜꯅ, "ꯅꯇꯧ ꯌꯦꯡꯒꯦ ꯇꯧꯕꯅꯤꯗ, ꯑꯩ ꯂꯥꯛꯑꯦ ꯏꯕꯨꯡꯉꯣ꯫" ꯑꯁꯨꯝꯅ ꯍꯥꯏꯔꯛꯄꯗ ꯌꯣꯏꯃꯌꯥꯏ, "ꯅꯪꯗꯤ ꯉꯁꯥꯏꯈꯩ ꯑꯩꯒꯤ ꯇꯨꯡꯗ ꯀꯣꯏꯆꯠ ꯆꯠꯂꯒ ꯂꯩꯔꯤꯕꯣꯏꯔꯦ? ꯂꯥꯛꯑꯣꯁꯦ, ꯐꯝꯃꯣꯁꯦ꯫" ꯑꯁꯨꯝꯅ ꯍꯥꯏꯔꯛꯄꯗ ꯕꯣꯒꯦꯜꯅ, "ꯑꯁ, ꯁꯤꯗ ꯐꯝꯕ ꯌꯥꯔꯣꯏꯁꯦ, ꯑꯁꯤꯗ ꯂꯥꯛꯑꯣ꯫" ꯑꯁꯨꯝꯅ ꯍꯥꯏꯔꯒ ꯕꯣꯒꯦꯜꯗꯣ ꯄꯔꯞ ꯄꯔꯞ ꯆꯠꯈꯤ꯫ ꯌꯣꯏꯃꯌꯥꯏꯅ, "ꯉꯥꯏꯈꯣꯅꯦ ꯅꯪꯕꯨ, ꯀꯗꯥꯏꯗꯅꯣꯅꯦ? ꯁꯤꯗ ꯁꯨꯝ ꯐꯝꯕ ꯀꯩꯗꯧꯏ ꯍꯥꯏꯔꯤꯅꯣ? ꯑꯁ, ꯑꯗꯨꯗꯗꯤ ꯀꯥꯡ ꯆꯤꯛꯑꯦꯕ꯫" ꯑꯁꯨꯝꯅ ꯍꯥꯏꯔꯒ ꯕꯣꯒꯦꯜ ꯄꯔꯞ ꯄꯔꯞ ꯆꯠꯈꯤꯕꯗꯨꯗ ꯌꯣꯏꯃꯌꯥꯏ ꯃꯇꯨꯡ ꯏꯟꯅꯔꯛꯂꯤ꯫ ꯑꯁꯨꯝꯅ ꯇꯧꯗꯨꯅ ꯄꯣꯒꯦꯜ ꯂꯩꯌꯣꯏ ꯃꯌꯥꯏꯗꯣ ꯄꯨꯗꯨꯅ ꯑꯁꯨꯝ ꯂꯥꯛꯄꯅ ꯂꯧꯈꯣꯡ ꯑꯃꯒꯤ ꯃꯅꯥꯛ ꯌꯧꯔꯛꯂꯤ꯫ ꯃꯐꯝ ꯑꯗꯨꯗ ꯐꯝꯊꯔꯛꯏ꯫ ꯃꯇꯝ ꯑꯗꯨꯗ ꯌꯣꯏ ꯃꯌꯥꯏꯅ, "ꯅꯪꯅ ꯉꯁꯥꯏꯗꯒꯤ ꯑꯩꯕꯨ ꯀꯣꯏꯄꯨ ꯄꯨꯔꯤꯁꯤꯗꯤ ꯁꯤꯒꯤ ꯂꯧꯈꯣꯡꯁꯤꯗ ꯐꯝꯅꯕ ꯑꯣꯏꯔꯦ꯫ ꯉꯁꯥꯏ ꯑꯥꯗ ꯐꯝꯂꯝꯕ ꯖꯒꯥꯗꯨꯗ ꯑꯗꯨꯝ ꯌꯥꯔꯕꯗꯨꯕꯨ꯫ ꯑꯥꯏ, ꯁꯤꯗ ꯁꯨꯝ ꯐꯝꯃꯨ꯫" ꯑꯁꯨꯝꯅ ꯍꯥꯏꯔꯒ ꯐꯝꯊꯔꯛꯏ꯫ ꯃꯇꯝ ꯑꯗꯨꯗ ꯌꯣꯏ ꯃꯌꯥꯏꯅ, "ꯀꯔꯥꯏ ꯄꯨꯊꯣꯔꯛꯑꯣ ꯍꯩꯔꯛꯑꯣꯁꯦ?" ꯑꯁꯨꯝꯅ ꯍꯥꯏꯗꯨꯅ ꯌꯨ ꯑꯗꯣ ꯍꯩꯔꯤ, ꯑꯗꯨꯒ ꯊꯛ ꯆꯥꯗꯨꯅ ꯃꯈꯣꯏ ꯂꯩꯅꯔꯤ꯫ ꯃꯇꯝ ꯑꯗꯨꯗ ꯌꯣꯏ ꯃꯌꯥꯏꯅ ꯕꯣꯒꯦꯜꯗ ꯀꯔꯤ ꯀꯔꯤꯅꯣ ꯋꯥ ꯃꯌꯥꯝ ꯑꯃ ꯉꯥꯡꯂꯤ꯫ ꯃꯍꯥꯛꯀꯤ ꯍꯧꯅꯕꯤ ꯌꯥꯎꯁꯪꯁꯦ ꯌꯥꯅꯤꯡꯗꯦ ꯍꯥꯏꯕꯒꯤ ꯃꯇꯥꯡꯗ ꯌꯥꯝꯅ ꯀꯨꯞꯅ ꯅꯩꯅꯔꯤ꯫ ꯃꯇꯝ ꯑꯗꯨꯗ ꯕꯣꯒꯦꯜꯅ, "ꯍꯣꯏ, ꯍꯣꯏ, ꯌꯥꯎꯁꯪ ꯍꯥꯏꯕꯁꯦ ꯌꯥꯝꯅ ꯐꯠꯇꯕ ꯊꯕꯛꯅꯤ, ꯁꯨꯡꯇꯧ ꯇꯧꯔꯣꯏꯗꯕꯅꯤ꯫ ꯂꯝꯇꯥ ꯊꯥꯡꯖꯒꯤ ꯁꯔꯣꯏ ꯉꯥꯔꯣꯏ ꯈꯥꯡꯕꯗꯤ ꯁꯨꯡꯁꯣꯏ ꯁꯣꯏꯗꯅ ꯇꯧꯒꯗꯕꯅꯤ" ꯍꯥꯏꯗꯨꯅ ꯀꯔꯤ ꯀꯔꯤꯅꯣ ꯃꯔꯣꯏ ꯃꯀꯣꯛ ꯁꯝꯅꯗꯕ ꯀꯌꯥ ꯑꯃ ꯍꯥꯏꯅꯔꯤ꯫ ꯑꯁꯣꯝꯗꯅ ꯀꯝꯗꯧꯔꯤ? ꯕꯣꯒꯦꯜꯅ ꯌꯣꯏ ꯃꯌꯥꯏꯗ, "ꯅꯪ ꯉꯁꯥꯏ ꯃꯈꯩꯗꯤ ꯌꯥꯎꯁꯪꯒꯤ ꯃꯔꯝꯗ ꯌꯥꯝꯅ ꯆꯩꯈꯤꯕ ꯗꯥꯏꯅꯦ? ꯍꯧꯖꯤꯛꯅ ꯑꯃꯨꯛ ꯇꯨꯃꯤꯟꯅ ꯂꯩꯔꯦ꯫ ꯀꯔꯤ ꯑꯃꯨꯛ ꯇꯧꯔꯕꯒꯦ?" ꯍꯥꯏꯗꯨꯅ ꯍꯪꯉꯛꯂꯤ꯫ ꯃꯇꯝ ꯑꯗꯨꯗ ꯕꯣꯒꯦꯜꯒ ꯐꯝꯃꯤꯟꯅꯔꯤꯕ ꯌꯣꯏ ꯃꯌꯥꯏ ꯑꯗꯨꯅ, "ꯑꯩꯗꯤ ꯌꯥꯎꯁꯪ ꯍꯥꯏꯁꯦ ꯀꯩꯅꯣꯕꯨ ꯈꯪꯖꯗꯦ" ꯍꯥꯏꯔꯛꯄꯗ ꯕꯣꯒꯦꯜꯅ, "ꯈꯪꯉꯣꯏ ꯅꯪꯗꯤ꯫ ꯌꯨ ꯈꯔꯕꯨ ꯊꯛꯈ꯭ꯔꯕꯗꯤ ꯌꯥꯎꯁꯪꯒꯤ ꯃꯔꯝꯗ ꯅꯩꯅꯕꯒꯁꯤ ꯄꯨꯡꯇꯣꯛ ꯇꯣꯛꯊꯣꯛꯂꯒ ꯔꯥꯒ ꯑꯃꯗꯃꯨꯛ ꯂꯩꯕꯤꯅꯦꯕ ꯅꯪꯒꯤꯁꯤ꯫" ꯑꯁꯨꯝꯅ ꯍꯥꯏꯔꯒ ꯕꯣꯒꯦꯜꯅ ꯌꯣꯏ ꯃꯌꯥꯏꯗ ꯃꯅꯪꯒꯟꯗ ꯁꯦꯠ ꯂꯥꯎꯅ ꯈꯨꯄꯥꯛꯅ ꯊꯥꯔꯨꯔꯤ꯫ ꯑꯗꯨꯝꯅ ꯕꯣꯒꯦꯜꯅ "ꯅꯪ ꯁꯤꯃ" ꯍꯥꯏꯗꯨꯅ ꯈꯨꯄꯥꯛꯅ ꯊꯥꯔꯨꯕꯗ ꯃꯍꯥꯛꯀꯤ ꯃꯈꯨꯠ ꯑꯗꯨꯅ ꯏꯜꯂꯤꯕꯗꯨ ꯑꯍꯥꯡꯕ ꯃꯥꯂꯪ ꯑꯃꯗ ꯏꯟꯕꯒꯨꯝ ꯊꯣꯛ ꯍꯦꯛ ꯎꯞꯁꯟꯗꯨꯅ ꯇꯨꯔꯤ꯫ ꯕꯣꯒꯦꯜ ꯁ꯭ꯋꯥꯏ ꯂꯥꯎꯅ ꯌꯣꯏ ꯃꯌꯥꯏꯗ ꯌꯦꯡꯉꯛꯏ, ꯑꯗꯨꯕꯨ ꯌꯣꯏ ꯃꯌꯥꯏꯗꯤ ꯂꯩꯔꯝꯗ꯭ꯔꯦ꯫ ꯃꯇꯝ ꯑꯗꯨꯗ ꯕꯣꯒꯦꯜꯅ, "ꯀꯔꯤꯅꯣꯅꯦ? ꯍꯧꯖꯤꯛꯇ ꯑꯩꯒꯤ ꯏꯃꯥꯡꯗ ꯂꯩꯔꯝꯕ ꯌꯣꯏ ꯃꯌꯥꯏꯗꯨꯅ ꯀꯗꯥꯏ ꯆꯠꯈ꯭ꯔꯕ?" ꯑꯁꯨꯝꯅ ꯍꯥꯏꯔꯒ ꯃꯍꯥꯛꯀꯤ ꯃꯃꯥꯡꯗ ꯂꯩꯔꯤꯕ ꯆꯥꯅꯕ ꯑꯗꯨꯗ ꯌꯦꯡꯊꯔꯛꯄꯗꯗꯤ ꯃꯗꯣ ꯀꯔꯤꯅꯣ ꯈꯪꯗꯕ ꯃꯤꯒꯤ ꯃꯈꯨꯠ ꯃꯁꯥ ꯃꯥꯟꯕ ꯀꯔꯤꯒꯤꯅꯣ ꯈꯪꯗꯕ ꯃꯌꯥꯝ ꯑꯃ ꯑꯣꯏꯗꯨꯅ ꯂꯩꯔꯝꯂꯤ꯫ ꯃꯗꯨ ꯎꯕꯗ ꯕꯣꯒꯦꯜꯗꯤ, "ꯀꯔꯤꯅꯣ ꯑꯩꯅ ꯉꯁꯤ ꯆꯥꯔꯤꯕꯁꯤꯕꯣ?" ꯍꯥꯏꯗꯨꯅ ꯃꯍꯥꯛꯇꯤ ꯌꯥꯝꯅ ꯀꯟꯅ ꯍꯟꯗꯣꯛꯂꯤ꯫ ꯌꯨꯒ ꯈꯔ ꯊꯛꯆꯜꯂꯨꯕꯒ ꯃꯀꯣꯛ ꯑꯗꯣ ꯇꯁꯦꯡꯅ ꯉꯥꯎꯔꯗꯨꯅ ꯃꯍꯥꯛ ꯃꯐꯝ ꯑꯗꯨ ꯊꯥꯗꯣꯛꯇꯨꯅ ꯆꯠꯅꯅꯕꯒꯤꯗꯃꯛꯇ ꯍꯧꯒꯠꯂꯛꯏ꯫ ꯑꯗꯨꯝꯅ ꯃꯍꯥꯛꯅ ꯍꯧꯒꯠꯂꯛꯄꯗ ꯃꯀꯣꯛꯇꯣ ꯉꯥꯎꯃꯟꯈꯤꯕꯅ ꯂꯩꯃꯥꯏꯗ ꯎꯞꯁꯤꯟ ꯎꯞꯁꯤꯟ ꯇꯨꯔꯤ꯫ ꯑꯗꯨꯝꯅ ꯂꯩꯔꯤꯉꯩ ꯃꯇꯝ ꯑꯗꯨꯗ ꯌꯣꯏꯃꯌꯥꯏꯅ ꯌꯥꯝꯅ ꯀꯟꯅ, "ꯀꯅꯥ ꯀꯅꯥ ꯂꯩꯕꯒꯦ? ꯑꯩꯕꯨ ꯑꯝꯇ ꯀꯟꯕꯤꯌꯨ, ꯏꯇꯥꯎ ꯕꯣꯒꯦꯜ, ꯏꯇꯥꯎ ꯕꯣꯒꯦꯜ" ꯍꯥꯏꯗꯨꯅ ꯂꯥꯎꯔꯤꯕꯗꯨ ꯇꯥꯕꯗ ꯕꯣꯒꯦꯜꯅ ꯑꯁꯣꯝꯗ ꯌꯣꯏꯃꯌꯥꯏꯗꯨꯁꯨ ꯀꯔꯤꯅꯣꯃ ꯇꯧꯔ ꯃꯥꯜꯂꯦ ꯍꯥꯏꯗꯨꯅ ꯃꯍꯥꯛ ꯌꯣꯏꯃꯌꯥꯏꯅ ꯂꯥꯎꯔꯤꯕ ꯑꯗꯣꯝꯗ, "ꯍꯣ ꯏꯇꯥꯎ, ꯑꯩ ꯁꯣꯝꯗ ꯂꯩꯌꯦ" ꯍꯥꯏꯗꯨꯅ ꯂꯥꯎꯈꯤ꯫ ꯑꯁꯣꯝꯗꯅ ꯀꯝꯗꯧꯔꯤ? ꯌꯣꯏꯃꯌꯥꯏꯅ ꯕꯣꯒꯦꯜ ꯃꯃꯥꯡꯗ ꯐꯝꯂꯤꯕ ꯑꯗꯨꯗ, "ꯏꯇꯥꯎ ꯕꯣꯒꯦꯜ, ꯀꯩꯅꯣ ꯅꯪꯗꯤ ꯏꯄꯥꯏ ꯏꯄꯥꯏꯗꯤꯅ? ꯅꯪꯕꯨ ꯀꯩꯗꯧꯔꯒꯦ ꯃꯤ?" ꯑꯁꯨꯝꯅ ꯍꯥꯏꯔꯛꯄꯗ ꯕꯣꯒꯦꯜꯅ, "ꯏꯇꯥꯎ, ꯑꯩꯗꯤ ꯉꯁꯥꯏꯗꯒꯤ ꯄꯥꯏꯕꯅꯤꯅ ꯀꯣꯛꯁꯤ ꯀꯌꯥ ꯅꯨꯡꯉꯥꯏꯇ꯭ꯔꯦ, ꯑꯗꯨꯒꯤꯅꯤ꯫ ꯅꯪ ꯑꯗꯨꯃꯛ ꯉꯝꯁꯜꯂꯨ꯫" ꯑꯁꯨꯝꯅ ꯍꯥꯏꯔꯛꯄꯗ ꯌꯣꯏꯃꯌꯥꯏꯅ, "ꯑꯁꯨꯛ ꯌꯥꯝꯈ꯭ꯔꯕꯁꯤ ꯏꯇꯣꯝꯇꯅ ꯉꯝꯂꯕꯗꯤ ꯀꯔꯝ ꯍꯥꯏꯅ ꯇꯧꯅꯤ? ꯅꯪꯁꯤꯃ" ꯍꯥꯏꯗꯨꯅ ꯌꯣꯏꯃꯌꯥꯏꯅ ꯕꯣꯒꯦꯜꯗ ꯉꯁꯥꯏ ꯕꯣꯒꯦꯜꯅ ꯌꯣꯏꯃꯌꯥꯏꯗ ꯐꯨꯈꯤꯕ ꯑꯗꯨꯒ ꯆꯞ ꯃꯥꯟꯅꯅ ꯃꯍꯥꯛꯀꯤ ꯂꯦꯡꯖꯨꯝꯗ ꯊꯣꯛ ꯍꯦꯛ ꯏꯜꯂꯨꯔꯦ꯫ ꯑꯗꯨꯕꯨ ꯑꯍꯥꯡꯕ ꯇꯔꯪ ꯃꯥꯂꯪ ꯑꯃꯗ ꯏꯟꯕꯒꯨꯝ ꯌꯣꯏꯃꯌꯥꯏꯗꯣ ꯎꯞꯁꯤꯟꯗꯨꯅ ꯇꯨꯁꯤꯜꯂꯤ꯫ ꯉꯁꯥꯏꯗꯒꯤ ꯌꯨꯒ ꯈꯔ ꯊꯛꯂꯨꯕꯒ ꯇꯁꯦꯡꯅ ꯃꯍꯥꯛꯁꯨ ꯍꯥꯏꯔꯪ ꯍꯥꯏꯔꯪꯂꯕꯅꯤ꯫ ꯎꯞꯁꯤꯜꯂꯒ ꯇꯨꯕ ꯑꯗꯨꯗ ꯌꯣꯏꯃꯌꯥꯏ ꯏꯉꯛ ꯉꯛꯅ ꯌꯦꯡꯈꯠꯂꯛꯄꯗꯗꯤ ꯕꯣꯒꯦꯜ ꯂꯩꯔꯝꯗ꯭ꯔꯦ꯫ ꯃꯇꯝ ꯑꯗꯨꯗ ꯌꯣꯏꯃꯌꯥꯏ ꯑꯀꯣꯏꯕꯗꯨꯗ ꯂꯩꯗꯨꯅ ꯌꯦꯡꯉꯤ, ꯑꯗꯨꯒ, "ꯕꯣꯒꯦꯜ, ꯍꯦ ꯕꯣꯒꯦꯜ, ꯀꯩꯅꯣ ꯅꯪꯅ ꯑꯩꯉꯣꯟꯗ ꯑꯃꯨꯛ ꯈꯥꯏꯔꯛꯂꯤꯁꯤꯅ? ꯑꯩꯅ ꯇꯧꯔꯤꯁꯤꯕꯨ ꯀꯔꯤꯅꯣ? ꯑꯩꯅ ꯊꯛꯂꯤꯕꯁꯤꯅ ꯀꯔꯤꯅꯣ?" ꯑꯁꯨꯝꯅ ꯃꯍꯥꯛꯅ ꯌꯦꯡꯉꯛꯄ ꯃꯇꯝꯗꯗꯤ ꯃꯍꯥꯛꯅ ꯉꯁꯥꯏꯗꯒꯤ ꯌꯨꯅꯤ ꯈꯜꯂꯒ ꯊꯛꯂꯤꯕꯗꯨ ꯉꯥꯡꯁꯪ ꯉꯥꯡꯅ ꯏꯒꯤ ꯃꯆꯨ ꯑꯣꯏꯗꯨꯅ ꯂꯩꯔꯝꯂꯤ꯫ ꯃꯗꯨ ꯎꯕꯗ ꯌꯣꯏꯃꯌꯥꯏ ꯄꯥꯈꯠꯈꯤꯗꯨꯅ ꯃꯗꯨꯕꯨ ꯂꯥꯛꯇꯨꯅ ꯂꯪꯊꯣꯛꯈ꯭ꯔꯒ ꯀꯔꯣꯝꯗꯅꯣ ꯈꯪꯗꯕ ꯂꯝꯕꯤ ꯑꯃꯗ ꯍꯥꯏꯔꯪ ꯍꯥꯏꯔꯪ ꯆꯦꯟꯅꯅꯕ ꯍꯣꯠꯅꯔꯤ꯫ ꯑꯗꯨꯕꯨ ꯃꯍꯥꯛ ꯆꯦꯟꯕꯗꯤ ꯉꯝꯗꯦ꯫ ꯇꯨꯔꯣꯏ ꯉꯥꯔꯣꯏ ꯆꯠꯄꯅꯤꯅ ꯎꯞꯁꯤꯟ ꯎꯞꯁꯤꯟ ꯇꯨꯔꯤ꯫ ꯃꯇꯝ ꯑꯗꯨꯗ ꯕꯣꯒꯦꯜꯅ, "ꯀꯅꯥ ꯀꯅꯥ ꯂꯩꯕꯒꯦ? ꯑꯩꯕꯨ ꯑꯝꯇ ꯀꯟꯕꯤꯌꯨ, ꯏꯇꯥꯎ ꯌꯣꯏꯃꯌꯥꯏ, ꯏꯇꯥꯎ ꯌꯣꯏꯃꯌꯥꯏ" ꯍꯥꯏꯗꯨꯅ ꯂꯥꯎꯔꯤꯕꯗꯨ ꯌꯣꯏꯃꯌꯥꯏꯅ ꯇꯥꯕꯗꯒꯤ, "ꯍꯣ ꯏꯇꯥꯎ, ꯑꯩ ꯁꯣꯝꯗ ꯂꯩꯔꯦ" ꯍꯥꯏꯗꯨꯅ ꯃꯍꯥꯛꯅ ꯑꯃꯨꯛ ꯂꯥꯎꯈꯤ꯫ ꯑꯁꯨꯝꯅ ꯃꯕꯥꯅꯤꯗꯣ ꯀꯣꯏꯂꯥꯎ ꯂꯥꯎꯅꯔꯗꯨꯅ ꯃꯥꯅ ꯃꯥꯅ ꯊꯣꯛꯄ ꯄꯪꯆꯠꯇ ꯆꯠꯂꯤ꯫ ꯑꯁꯨꯝꯅ ꯕꯣꯒꯦꯜꯗꯣ ꯌꯥꯝꯅ ꯀꯟꯅ ꯆꯠꯂꯤꯉꯩ ꯃꯇꯝ ꯑꯗꯨꯗ ꯂꯧꯈꯣꯡ ꯑꯗꯨꯗꯒꯤ ꯀꯔꯤꯅꯣ ꯈꯪꯗꯕ ꯃꯈꯣꯜ ꯑꯃ ꯇꯥꯔꯛꯂꯤ꯫ ꯑꯁꯨꯝꯅ ꯈꯣꯟꯖꯦꯜ ꯑꯗꯨ ꯇꯥꯔꯛꯄ ꯑꯗꯨꯗ ꯕꯣꯒꯦꯜꯅ, "ꯀꯅꯥ ꯂꯩꯔꯕꯖꯥꯠꯅꯣ? ꯏꯇꯥꯎ ꯌꯣꯏꯃꯌꯥꯏꯗꯨ ꯂꯧꯈꯣꯡ ꯑꯁꯤꯗꯒ ꯇꯥꯁꯤꯜꯂꯕ ꯖꯥꯠꯂꯥ?" ꯑꯁꯨꯝꯅ ꯈꯜꯂꯒ ꯕꯣꯒꯦꯜꯅ ꯄꯔꯞ ꯄꯔꯞ ꯂꯧꯈꯣꯡ ꯑꯗꯨꯗ ꯂꯥꯛꯇꯨꯅ ꯌꯦꯡꯂꯨꯕ ꯃꯇꯝꯗꯗꯤ ꯀꯅꯥꯅꯣ ꯈꯪꯗꯕ ꯃꯤꯑꯣꯏ ꯑꯃ ꯏꯁꯤꯡꯒꯤ ꯂꯧꯈꯣꯡ ꯑꯗꯨꯗ ꯎꯞꯁꯤꯜꯂꯒ ꯂꯩꯔꯤꯕꯗꯨ ꯎꯕꯗꯒꯤ ꯕꯣꯒꯦꯜꯅ, "ꯌꯣꯏꯃꯌꯥꯏ! ꯏꯇꯥꯎ ꯌꯣꯏꯃꯌꯥꯏ! ꯏꯇꯥꯎ ꯌꯣꯏꯃꯌꯥꯏ!" ꯍꯥꯏꯗꯨꯅ ꯀꯧꯔꯒ ꯃꯍꯥꯛꯄꯨ ꯆꯤꯡꯈꯠꯂꯨꯔꯤ꯫ ꯑꯁꯨꯝꯅ ꯎꯞꯁꯤꯜꯂꯤꯕꯗꯨ ꯂꯣꯡꯊꯣꯛꯂꯒ ꯆꯤꯡꯈꯠꯂꯨꯕ ꯃꯇꯝꯗꯗꯤ ꯌꯣꯏꯃꯌꯥꯏ ꯑꯣꯏꯔꯝꯗ꯭ꯔꯦ꯫ ꯃꯗꯨꯗꯤ ꯃꯤꯔꯤ ꯃꯤ ꯃꯥꯜꯂꯒ ꯃꯑꯣꯡ ꯑꯃ ꯇꯧꯕ, ꯃꯃꯤꯠ ꯃꯅꯥ ꯏꯀꯨꯠ ꯀꯨꯠꯄ, ꯆꯩꯔꯣꯡꯅ ꯏꯀꯣꯞ ꯀꯣꯞꯁꯜꯂꯒ, ꯃꯌꯥ ꯑꯗꯨꯅ ꯌꯥꯝꯅ ꯆꯥꯎꯕ, ꯃꯃꯤꯠ ꯑꯗꯨꯅ ꯏꯂꯥꯎ ꯂꯥꯎꯔꯒ ꯀꯨꯠꯂꯒ, ꯃꯔꯨ ꯏꯀꯣꯛ ꯀꯣꯛꯄ, ꯁꯔꯨ ꯁꯔꯥꯡꯒꯤ ꯃꯑꯣꯡ ꯃꯥꯟꯕ, ꯃꯌꯥꯝ ꯌꯥꯝꯅ ꯀꯟꯕ ꯃꯤ ꯑꯃ ꯑꯣꯏꯗꯨꯅ ꯂꯩꯔꯝꯂꯦ꯫ ꯑꯗꯨꯒ ꯌꯦꯡꯕꯗꯁꯨ ꯃꯨꯁꯤꯟ ꯃꯨꯏ꯫ ꯃꯗꯨ ꯎꯕꯗꯗꯤ ꯕꯣꯒꯦꯜꯗꯣ ꯌꯥꯝꯅ ꯀꯟꯅ ꯂꯥꯎꯔꯒ ꯃꯗꯨꯕꯨ ꯂꯥꯛꯇꯨꯅ ꯂꯪꯊꯣꯛꯂꯝꯂꯒ ꯂꯧꯈꯣꯡ ꯑꯗꯨꯗꯒꯤ ꯄꯨꯗ꯭ꯔꯨꯡ ꯄꯨꯗ꯭ꯔꯨꯡ ꯀꯥꯔꯛꯄꯗ ꯈꯣꯡꯐꯝ ꯆꯥꯍꯧꯗ꯭ꯔꯦ ꯑꯃꯗꯤ ꯌꯨꯒ ꯈꯔ ꯉꯥꯎꯔꯨꯕꯒ ꯃꯈꯨꯠꯅ ꯄꯥꯏꯗꯨꯅ ꯌꯥꯜꯂꯤꯕ ꯅꯥꯄꯤ ꯆꯕꯨꯜ ꯑꯗꯨ ꯕꯣꯔꯣ ꯕꯣꯔꯣ ꯂꯥꯎꯅ ꯐꯣꯏꯗꯣꯔꯛꯇꯨꯅ ꯂꯣꯡꯈ꯭ꯔꯥꯛ ꯂꯣꯡꯅ ꯑꯃꯨꯛ ꯃꯍꯥꯛꯅ ꯍꯧꯖꯤꯛ ꯀꯤ ꯍꯥꯏꯗꯨꯅ ꯂꯪꯊꯣꯛꯂꯝꯂꯤꯕ ꯃꯤ ꯑꯗꯨꯗ ꯇꯥꯁꯤꯟꯈ꯭ꯔꯦ꯫ ꯑꯁꯨꯝꯅ ꯃꯤ ꯑꯗꯨꯒꯤ ꯃꯊꯛꯇ ꯇꯥꯁꯤꯜꯂꯨꯕ ꯑꯗꯨꯗ ꯕꯣꯒꯦꯜꯗꯨ ꯈꯪꯄ꯭ꯔꯦꯛ ꯈꯪꯗꯨꯅ ꯃꯍꯥꯛ ꯐꯨꯔꯨꯡ ꯐꯨꯔꯨꯡ ꯑꯃꯨꯛ ꯀꯥꯈꯠꯅꯕ ꯍꯣꯠꯅꯩ꯫ ꯑꯁꯨꯝꯅ ꯕꯣꯒꯦꯜꯗꯣ ꯑꯃꯨꯛ ꯀꯥꯈꯠꯂꯤ, ꯑꯃꯨꯛ ꯇꯥꯁꯟ, ꯑꯃꯨꯛ ꯀꯥꯈꯠꯂꯤ, ꯑꯃꯨꯛ ꯇꯥꯁꯟ ꯇꯧꯕꯗꯨꯗ ꯋꯥꯔꯗꯨꯅ ꯃꯈ꯭ꯋꯥꯡꯃꯨꯛꯀꯤ ꯆꯥꯡ, ꯍꯥꯏꯕꯗꯤ ꯂꯦꯞꯄꯗꯅ ꯈꯨꯔꯥꯏꯃꯨꯛꯀꯤ ꯆꯥꯡ, ꯑꯗꯨꯒ ꯐꯝꯊꯕꯗꯅ ꯃꯈ꯭ꯋꯥꯡꯃꯨꯛꯀꯤ ꯆꯥꯡ ꯂꯨꯔꯤꯕ ꯂꯩꯅꯥꯡ ꯃꯔꯛ ꯑꯗꯨꯗ, ꯂꯧꯈꯣꯡ ꯑꯗꯨꯒꯤ ꯂꯩꯅꯥꯡ ꯃꯔꯛ ꯑꯗꯨꯗ ꯐꯝꯊꯔꯒ ꯁꯣꯔ ꯊꯕꯦꯠ ꯊꯕꯦꯠ ꯍꯣꯟꯗꯨꯅ ꯂꯩꯔꯤ꯫ ꯑꯗꯨꯝꯅ ꯂꯩꯔꯤꯉꯩ ꯃꯇꯝ ꯑꯗꯨꯗ ꯃꯍꯥꯛꯀꯤ ꯅꯥꯀꯟꯗꯒꯤ ꯃꯍꯥꯛꯅ ꯍꯧꯖꯤꯛꯇ ꯎꯞꯁꯤꯟꯗꯨꯅ ꯇꯥꯔꯦ, ꯀꯅꯥꯅꯣ ꯁꯤꯕꯨ ꯍꯥꯏꯗꯨꯅ ꯆꯤꯡꯈꯠꯀꯦ ꯇꯧꯔꯨꯕ ꯃꯤꯑꯣꯏ ꯑꯗꯣ ꯁꯟ ꯁꯥꯔ ꯁꯥꯔꯗꯨꯅ ꯏꯁꯤꯡ ꯑꯗꯨꯗ ꯆꯕꯨꯛ ꯆꯕꯨꯛ, ꯆꯕꯨꯛ ꯆꯕꯨꯛ ꯑꯁꯨꯝ ꯆꯪꯁꯤꯜꯂꯛꯂꯤ꯫ ꯃꯇꯝ ꯑꯗꯨꯗ ꯕꯣꯒꯦꯜꯅ ꯃꯗꯨꯗ ꯃꯍꯥꯛꯅ ꯃꯨꯟꯅ ꯌꯦꯡꯗꯨꯅ ꯂꯩꯔꯤ, ꯀꯔꯤ ꯇꯧꯔꯛꯀꯗꯧꯔꯤꯕꯅꯣ ꯍꯥꯏꯗꯨꯅ꯫ ꯑꯁꯨꯝꯅ ꯃꯍꯥꯛꯅ ꯂꯩꯔꯤꯉꯩ ꯑꯁꯣꯝꯗꯅ ꯀꯝꯗꯧꯔꯤ? ꯌꯣꯏꯃꯌꯥꯏꯗꯨ ꯕꯣꯒꯦꯜꯕꯨ ꯀꯧꯔ ꯀꯧꯔꯒ ꯑꯁꯨꯝ ꯆꯦꯜꯂꯛꯄꯗ ꯕꯣꯒꯦꯜꯗꯣ ꯎ ꯑꯃꯒꯤ ꯃꯈꯣꯡꯗ ꯃꯍꯥꯛ ꯇꯨꯔꯣꯏ ꯉꯥꯔꯣꯏ ꯐꯝꯂꯒ ꯃꯈꯣꯡ ꯅꯥꯝꯃ ꯇꯤꯡꯊꯣꯛꯂꯒ ꯃꯈꯣꯡ ꯅꯥꯝꯃꯅ ꯀꯣꯟꯁꯤꯜꯂꯒ ꯃꯈꯣꯡ ꯅꯥꯝꯃ ꯀꯣꯟꯁꯤꯜꯂꯤꯕꯗꯨꯗ ꯃꯀꯣꯛ ꯉꯥꯊꯔꯒ ꯃꯈꯨꯠ ꯑꯅꯤ ꯑꯗꯨꯅ ꯂꯩꯕꯥꯛ ꯑꯃꯗ ꯃꯈꯨꯠ ꯅꯥꯝꯅ ꯊꯝꯃꯤ, ꯑꯗꯨꯒ ꯃꯈꯨꯠ ꯅꯥꯝꯃꯅ ꯈꯨꯔꯨ ꯑꯗꯨꯒꯤ ꯃꯊꯛꯇ ꯊꯝꯃꯒ ꯃꯗꯨꯗ ꯑꯃꯨꯛ ꯃꯔꯥꯏꯕꯛ ꯉꯥꯊꯔꯒ ꯀꯔꯤꯅꯣ ꯑꯃ ꯇꯧꯗꯨꯅ ꯃꯨꯔꯨꯝ ꯃꯨꯔꯨꯝ ꯁꯣꯟꯗꯨꯅ ꯂꯩꯔꯝꯂꯤ꯫ ꯃꯐꯤ ꯃꯔꯣꯟꯗꯨꯁꯨ ꯏꯃꯣꯠ ꯃꯣꯠꯁꯜꯂꯤ, ꯏꯁꯦ ꯁꯦꯒꯥꯏꯔꯤ꯫ ꯑꯗꯨ ꯎꯕꯗ ꯌꯣꯏꯃꯌꯥꯏ ꯄꯔꯞ ꯄꯔꯞ ꯆꯪꯁꯤꯜꯂꯛꯂꯒ, "ꯍꯦ, ꯄꯣꯒꯦꯔ, ꯀꯩꯗꯧꯔꯒꯦ ꯅꯪꯕꯣ? ꯅꯪꯅ ꯀꯣꯏꯂꯥꯎ ꯂꯥꯎꯔꯤꯕꯗꯨꯕꯨ ꯀꯔꯤꯅꯣ? ꯂꯣ, ꯌꯨꯝꯗ ꯍꯜꯂꯁꯤ ꯂꯥꯛꯑꯣ, ꯃꯐꯝ ꯁ꯭ꯋꯥꯏꯁꯦ ꯀꯩꯅꯣꯝꯃ ꯇꯧꯏ꯫ ꯃꯌꯥꯝꯅ ꯍꯥꯏꯅꯕꯗꯨ ꯆꯨꯝꯂꯕ꯭ꯔꯥ ꯈꯪꯗꯦ꯫" ꯑꯗꯨꯝꯅ ꯍꯥꯏꯔꯛꯄꯗꯨꯗ ꯚꯣꯒꯦꯜ ꯀꯔꯤꯁꯨ ꯈꯨꯝꯗꯦ, ꯇꯨꯃꯤꯟꯅ ꯑꯗꯨꯃꯛ ꯂꯩꯔꯤ꯫ ꯌꯨꯃꯤꯌꯥꯏꯅ, "ꯀꯩꯗꯧꯔꯒꯦ ꯃꯤ ꯅꯪꯕꯣ?" ꯑꯁꯨꯝꯅ ꯍꯥꯏꯔꯒ ꯃꯈꯨꯠ ꯄꯥꯏꯔꯒ ꯆꯤꯡꯈꯠꯂꯨꯕꯗ ꯌꯥꯝꯅ ꯉꯛꯂꯤꯕꯗꯤ ꯚꯣꯒꯦꯜꯒꯤ ꯃꯈꯨꯠ ꯅꯥꯝꯃ ꯑꯗꯨꯒ ꯀꯣꯟꯅꯅ ꯃꯈ꯭ꯋꯥꯡ ꯑꯗꯨ ꯌꯥꯎꯔꯛꯂꯤ꯫ ꯃꯈ꯭ꯋꯥꯡꯒꯤ ꯃꯈꯥ ꯃꯈꯣꯡꯒꯤ ꯁꯔꯨꯛ ꯑꯗꯨꯗꯤ ꯂꯩꯃꯥꯏ ꯑꯗꯨꯗ ꯕꯨꯗ꯭ꯔꯨꯛ ꯂꯥꯎꯅ ꯐꯨꯛꯇꯣꯛꯇꯨꯅ ꯂꯩꯍꯧꯔꯤ꯫ ꯑꯗꯨꯅ ꯃꯈꯨꯠ ꯉꯥꯛꯇ ꯌꯥꯎꯔꯛꯄ ꯑꯗꯨꯗ ꯌꯣꯏꯃꯌꯥꯏꯗꯤ ꯈꯪꯄ꯭ꯔꯦꯛ ꯈꯪꯗꯨꯅ "ꯀꯔꯤꯅꯣ ꯁꯤꯗꯤ?" ꯍꯥꯏꯗꯨꯅ ꯂꯥꯛꯇꯨꯅ ꯂꯪꯊꯣꯛꯂꯝꯂꯒ ꯃꯍꯥꯛꯅ ꯆꯦꯟꯕꯗ ꯂꯩꯔꯤꯕ ꯅꯥꯄꯤ ꯁꯤꯡꯅꯥꯁꯤꯡ ꯑꯗꯨꯗ ꯃꯈꯣꯡꯒ ꯂꯧꯁꯤꯟꯗꯨꯅ ꯃꯍꯥꯛ ꯎꯞꯁꯤꯟꯗꯨꯅ ꯇꯨꯔꯤ꯫ ꯑꯁꯨꯝꯅ ꯃꯍꯥꯛꯅ ꯍꯦꯛ ꯇꯨꯕꯒ ꯃꯍꯥꯛꯁꯨ ꯈꯨꯜꯒꯤ ꯂꯧꯈꯣꯡ ꯑꯗꯨꯗ ꯇꯥꯁꯟꯒꯦ ꯍꯥꯏꯗꯨꯅ ꯇꯧꯏ, ꯑꯗꯨꯕꯨ ꯃꯍꯥꯛ ꯇꯥꯕꯃꯛꯇꯤ ꯇꯥꯍꯧꯗ꯭ꯔꯦ꯫ ꯃꯁꯤꯗꯒꯤ ꯌꯣꯏꯃꯌꯥꯏ ꯃꯁꯤꯗꯤ ꯃꯑꯣꯡ ꯑꯃꯅꯤ ꯍꯥꯏꯗꯨꯅ ꯀꯣꯏꯂꯥꯎ ꯂꯥꯎꯔ ꯂꯥꯎꯔꯗꯨꯅ ꯃꯍꯥꯛ ꯃꯌꯨꯝ ꯂꯣꯝꯗ ꯆꯦꯜꯂꯛꯂꯤ꯫ ꯃꯍꯥꯛꯅ ꯑꯗꯨꯝꯅ ꯂꯥꯎꯔ ꯂꯥꯎꯔꯒ ꯆꯦꯜꯂꯛꯄꯗ ꯂꯩꯀꯥꯏ ꯑꯗꯨꯒꯤ ꯂꯩꯔꯤꯕ ꯃꯤꯑꯣꯏ ꯈꯔꯅ ꯇꯥꯔꯗꯨꯅ ꯈꯨꯜꯒꯤ ꯂꯧꯀꯣꯜ ꯑꯗꯨꯒꯤ ꯂꯧꯈꯣꯡꯂꯣꯝꯗ ꯃꯈꯣꯏꯅ ꯌꯦꯡꯉꯛꯄ ꯃꯇꯝꯗ ꯀꯅꯥꯒꯨꯝꯕ ꯃꯤꯑꯣꯏ ꯑꯃꯅ ꯂꯥꯎꯔꯒ ꯆꯦꯜꯂꯛꯄꯗꯨꯗ ꯀꯩꯗꯧꯅꯕ ꯌꯥꯎꯔꯕ ꯖꯥꯠꯅꯣ ꯍꯥꯏꯗꯨꯅ ꯃꯈꯣꯏꯁꯨ ꯆꯦꯟꯁꯤꯜꯂꯛꯇꯨꯅ ꯀꯩꯗꯧꯔꯦ ꯍꯥꯏꯗꯨꯅ ꯍꯪꯉꯤ꯫ ꯃꯇꯝ ꯑꯗꯨꯗ ꯌꯣꯏꯃꯌꯥꯏꯅ, "ꯚꯣꯒꯦꯜꯗꯣ ꯃꯥꯡꯈ꯭ꯔꯦ꯫ ꯃꯥꯒ ꯑꯩꯒꯁꯦ ꯌꯨ ꯊꯛꯇꯨꯅ ꯄꯨꯟꯃꯤꯟꯅꯔꯝꯕꯅꯤ꯫ ꯌꯨ ꯈꯔ ꯂꯧꯔꯨꯅꯤ ꯍꯥꯏꯗꯨꯅ ꯆꯠꯈ꯭ꯔꯒ ꯁꯣꯟ ꯍꯜꯂꯛꯇ꯭ꯔꯤ꯫ ꯑꯗꯨꯒ ꯚꯣꯒꯦꯜ ꯁꯥꯕ ꯂꯥꯏꯃꯨ ꯑꯃꯅ ꯑꯩꯒꯤ ꯏꯇꯨꯡꯗ ꯀꯣꯏꯏꯟ ꯏꯟꯅꯗꯨꯅ ꯂꯩꯔꯤ" ꯍꯥꯏꯗꯨꯅ ꯇꯝꯂꯤ꯫ ꯋꯥꯐꯝ ꯑꯗꯨ ꯇꯥꯕꯗ ꯂꯩꯔꯤꯕ ꯃꯤꯑꯣꯏꯁꯤꯡ ꯑꯗꯨꯅ ꯍꯧꯖꯤꯛꯄꯨ ꯀꯗꯥꯏꯗꯒꯤ ꯚꯨꯠꯅꯣ? ꯑꯗꯨꯒꯤꯁꯨ ꯃꯊꯛꯇ ꯚꯨꯠ ꯄ꯭ꯔꯦꯠ ꯑꯃꯅ ꯃꯤꯒꯤ ꯁꯛꯇꯝ ꯂꯧꯔꯒ ꯂꯥꯛꯄ ꯍꯥꯏꯕꯁꯤ ꯐꯤꯂꯝꯗ ꯀꯔꯤꯗ ꯄꯪꯇꯧ ꯇꯧꯕꯒꯤ ꯋꯥꯅꯤ, ꯑꯣꯏꯕ ꯌꯥꯕ ꯅꯠꯇꯦ ꯍꯥꯏꯗꯨꯅ ꯆꯩꯔꯤ꯫ ꯃꯇꯝ ꯑꯗꯨꯗ ꯌꯣꯏꯃꯌꯥꯏꯅ, "ꯅꯣꯏꯅ ꯊꯥꯖꯕ ꯊꯥꯖꯗꯕ ꯍꯥꯏꯕꯗꯨꯗꯤ ꯇꯣꯉꯥꯟꯅ ꯊꯝꯈ꯭ꯔꯒ, ꯍꯧꯖꯤꯛ ꯃꯔꯨ ꯑꯣꯏꯅ ꯚꯣꯒꯦꯜ ꯃꯥꯡꯈꯤꯕ ꯑꯁꯤꯅꯤ ꯑꯩꯅ ꯃꯥꯡꯂꯤꯕꯁꯤ꯫ ꯑꯗꯨꯅ ꯑꯩ ꯒ꯭ꯌꯥꯟ ꯃꯥꯡꯂꯤꯕꯁꯤ ꯐꯅꯅꯕ ꯚꯣꯒꯦꯜ ꯊꯤꯗꯕ ꯌꯥꯔꯣꯏ꯫ ꯃꯌꯥꯝꯅ ꯇꯧꯔꯒ ꯚꯣꯒꯦꯜ ꯊꯤꯕꯗ ꯃꯇꯦꯡ ꯄꯥꯡꯕꯤꯌꯨ" ꯍꯥꯏꯔꯤ꯫ ꯃꯇꯝ ꯑꯗꯨꯗ ꯂꯩꯔꯤꯕꯁꯤꯡ ꯑꯗꯨꯅ, "ꯅꯪꯒꯤ ꯋꯥꯐꯝ ꯑꯁꯤꯅ ꯑꯁꯦꯡꯕ ꯑꯣꯏꯔꯕꯗꯤ ꯑꯃꯥꯏꯕ ꯑꯃ ꯌꯥꯎꯗꯕ ꯁꯨꯌꯥ ꯌꯥꯔꯔꯣꯏ꯫ ꯑꯗꯨꯅ ꯃꯥꯏꯕ ꯑꯃꯕꯨ ꯀꯧꯗꯨꯅ ꯌꯦꯡꯅꯁꯤ" ꯍꯥꯏꯗꯨꯅ ꯃꯈꯣꯏꯁꯤꯡ ꯑꯗꯣ ꯌꯨꯝꯂꯣꯝꯗ ꯍꯜꯂꯛꯂꯤ꯫ ꯑꯗꯨꯒ ꯑꯃꯥꯏꯕ ꯑꯃꯕꯨ ꯀꯧꯗꯨꯅ ꯂꯥꯏ ꯇꯤꯟ ꯈꯣꯏꯔꯝ ꯊꯣꯛꯂꯕ ꯃꯇꯨꯡꯗ ꯌꯣꯏꯃꯌꯥꯏꯗ ꯅꯍꯥꯛꯀ ꯕꯣꯒꯦꯜꯒꯁꯤ ꯀꯗꯥꯏꯋꯥꯏꯗ ꯐꯝꯂꯨꯕꯅꯣ?" ꯍꯥꯏꯗꯨꯅ ꯍꯪꯉꯛꯂꯤ꯫ ꯃꯇꯝ ꯑꯗꯨꯗ ꯌꯣꯏꯃꯌꯥꯏꯅ ꯕꯣꯒꯦꯜꯒ ꯃꯈꯣꯏ ꯑꯅꯤ ꯐꯝꯈꯤꯕ ꯖꯒꯥ ꯑꯗꯣ ꯑꯃꯥꯏꯕ ꯑꯗꯨꯗ ꯁꯨꯒꯥꯏꯅ ꯇꯥꯛꯂꯤ꯫ ꯃꯁꯤꯗꯒꯤꯗꯤ ꯃꯌꯥꯝ ꯇꯧꯗꯨꯅ ꯑꯃꯥꯏꯕ ꯑꯗꯨꯒ ꯂꯣꯏꯅꯅ ꯕꯣꯒꯦꯜꯕꯨ ꯊꯤꯕ ꯂꯥꯛꯂꯤ꯫ ꯑꯁꯨꯝꯅ ꯃꯈꯣꯏ ꯃꯌꯥꯝꯅ ꯕꯣꯒꯦꯜꯕꯨ ꯀꯣꯏꯊꯤ ꯑꯁꯨꯝ ꯊꯤꯔꯛꯄꯗ ꯑꯃꯥꯏꯕ ꯑꯗꯨꯅ ꯕꯣꯒꯦꯜꯗꯨ ꯍꯧꯖꯤꯛ ꯍꯧꯖꯤꯛ ꯂꯥꯏꯃꯨ ꯇꯤꯟꯃꯨ ꯑꯃꯅ ꯆꯦꯟꯗꯨꯅ ꯄꯨꯗꯨꯅ ꯂꯩꯔꯤ꯫ ꯃꯍꯥꯛꯁꯤ ꯍꯧꯒꯠ ꯀꯥꯡꯈꯠꯄ ꯉꯝꯗꯕ ꯖꯒꯥ ꯑꯃꯗ ꯍꯧꯖꯤꯛ ꯄꯟꯗꯨꯅ ꯑꯗꯨꯃꯛ ꯂꯩꯈ꯭ꯔꯦ꯫ ꯃꯔꯝ ꯑꯗꯨꯅ ꯃꯍꯥꯛꯀꯤ ꯃꯅꯥꯛꯇ ꯆꯠꯇꯕ ꯌꯥꯔꯔꯣꯏ꯫ ꯃꯍꯥꯛꯅ ꯂꯩꯔꯝꯒꯗꯧꯔꯤꯕ ꯑꯁꯤ ꯁꯣꯝ ꯃꯥꯏꯀꯩꯗ ꯃꯥꯜꯂꯤ ꯍꯥꯏꯗꯨꯅ ꯑꯃꯥꯏꯕ ꯑꯗꯨꯅ ꯂꯨꯆꯤꯡꯗꯨꯅ ꯕꯣꯒꯦꯜꯅ ꯍꯧꯖꯤꯛ ꯍꯧꯖꯤꯛ ꯂꯩꯔꯤꯕ ꯑꯗꯣꯝꯗ ꯂꯥꯛꯂꯤ꯫ ꯑꯁꯨꯝ ꯂꯥꯛꯄꯅ ꯍꯧꯖꯤꯛꯇꯤ ꯀꯅꯥꯒꯨꯝꯕ ꯃꯤꯑꯣꯏ ꯑꯃ ꯏꯁꯤꯡꯗ ꯆꯣꯔꯣꯞ ꯆꯣꯔꯣꯞ ꯁꯥꯟꯅꯕꯒꯤ ꯃꯈꯣꯜ ꯑꯃ ꯇꯥꯔꯛꯄꯗꯒꯤ ꯃꯌꯥꯝ ꯁꯣꯝꯗ ꯃꯈꯣꯜ ꯑꯃ ꯇꯥꯏ ꯍꯥꯏꯗꯨꯅ ꯆꯪꯁꯤꯜꯂꯛꯄꯗꯗꯤ ꯕꯣꯒꯦꯜꯗꯣ ꯂꯧꯀꯣꯜ ꯑꯗꯨꯒꯤ ꯂꯧꯈꯣꯡ ꯑꯗꯨꯒꯤ ꯈꯣꯡꯅꯤꯟ ꯑꯗꯨꯗ ꯏꯁꯤꯡ ꯑꯗꯨꯒꯤ ꯃꯔꯛꯇ ꯆꯕꯣꯡ ꯆꯕꯣꯡ ꯏꯔꯣꯏꯗꯨꯅ ꯁꯥꯟꯅꯗꯨꯅ ꯂꯩꯔꯝꯂꯤ꯫ ꯃꯗꯨ ꯎꯕꯗ ꯃꯌꯥꯝꯅ "ꯀꯩꯅꯣ ꯇꯧꯔꯤꯕꯁꯤꯗꯤ?" ꯍꯥꯏꯗꯨꯅ ꯕꯣꯒꯦꯜꯕꯨ ꯃꯊꯛꯇ ꯀꯥꯈꯠꯂꯛꯅꯅꯕꯒꯤꯗꯃꯛꯇ ꯂꯥꯎꯔꯛꯂꯤ꯫ ꯑꯗꯨꯝꯅ ꯂꯥꯎꯔꯨꯕ ꯑꯗꯨꯗ ꯕꯣꯒꯦꯜꯅ ꯂꯩꯈꯠꯂꯛꯄꯗꯗꯤ ꯂꯩꯔꯤꯕ ꯃꯤꯌꯥꯝ ꯑꯗꯨ ꯎꯕꯗ ꯌꯥꯝꯅ ꯀꯟꯅ ꯂꯥꯎꯔꯝꯂꯒ ꯆꯦꯟꯈꯤꯅꯕ ꯍꯣꯠꯅꯔꯛꯏ꯫ ꯑꯁꯨꯝꯅ ꯂꯧꯈꯣꯡ ꯑꯗꯨꯒꯤ ꯈꯣꯡꯂꯝ ꯑꯗꯨꯗ ꯕꯨꯗ꯭ꯔꯨꯡ ꯕꯨꯗ꯭ꯔꯨꯡ ꯆꯦꯟꯈꯤꯕꯗꯨꯗ ꯃꯌꯥꯝꯅꯁꯨ ꯃꯍꯥꯛꯄꯨ ꯇꯥꯟꯅꯔꯤ꯫ ꯑꯁꯨꯝꯅ ꯇꯥꯟꯅꯔꯒ ꯕꯣꯒꯦꯜꯕꯨ ꯃꯌꯥꯝ ꯆꯪꯗꯨꯅ ꯐꯥꯔꯤ, ꯑꯗꯨꯒ ꯌꯨꯝꯂꯣꯝꯗ ꯆꯠꯂꯁꯤ ꯍꯥꯏꯗꯨꯅ ꯃꯍꯥꯛꯄꯨ ꯆꯤꯡꯗꯨꯅ ꯄꯨꯔꯛꯂꯤ꯫ ꯃꯇꯝ ꯑꯗꯨꯗ ꯕꯣꯒꯦꯜꯅ, "ꯅꯈꯣꯏ ꯊꯥꯗꯣꯛꯎ, ꯅꯈꯣꯏ ꯑꯩꯕꯨ ꯊꯥꯗꯣꯛꯎ꯫ ꯀꯔꯤꯒꯨꯝꯕ ꯅꯈꯣꯏꯅ ꯑꯩꯕꯨ ꯊꯥꯗꯣꯛꯇꯕ ꯇꯥꯔꯒꯗꯤ ꯅꯈꯣꯏꯕꯨ ꯑꯩꯅ ꯁꯣꯏꯗꯅꯃꯛꯀꯤ ꯅꯉꯛ ꯑꯗꯣ ꯂꯩꯊꯦꯛꯂꯒ ꯍꯥꯠꯂꯒꯅꯤ" ꯍꯥꯏꯗꯨꯅ ꯂꯥꯎꯔꯛꯂꯤ꯫ ꯑꯗꯨꯝꯅ ꯍꯥꯏꯔꯛꯄꯗ ꯕꯣꯒꯦꯜꯕꯨ ꯐꯥꯔꯤꯕꯁꯤꯡ ꯑꯗꯣ ꯀꯤꯔꯗꯨꯅ ꯊꯥꯗꯣꯛꯅꯒꯦ ꯇꯧꯔꯛꯏ꯫ ꯃꯇꯝ ꯑꯗꯨꯗ ꯑꯃꯥꯏꯕ ꯑꯗꯨꯅ, "ꯀꯔꯤꯅꯣ ꯇꯧꯔꯤꯕꯗꯨꯕꯨ? ꯃꯍꯥꯛꯅ ꯙꯝꯀꯥ ꯇꯧꯔꯒ ꯅꯈꯣꯏꯅ ꯀꯤꯔꯤ꯫ ꯃꯇꯧ ꯀꯔꯝꯅ ꯂꯥꯏꯅ ꯃꯉꯛ ꯂꯩꯈꯥꯏꯔꯒ ꯍꯥꯠꯀꯗꯧꯔꯤꯕꯅꯣ? ꯑꯣꯏꯗ ꯄꯥꯗꯕ ꯋꯥꯅꯤ꯫ ꯑꯃꯥꯏꯕ ꯑꯩꯈꯣꯏꯗꯅ ꯈꯪꯉꯤ, ꯃꯍꯥꯛꯀꯤꯗꯣ ꯀꯤꯍꯜꯂꯤꯕꯅꯤ ꯍꯥꯏꯕ꯫ ꯑꯗꯨꯅ ꯌꯥꯝꯅ ꯊꯨꯅ ꯌꯨꯝꯗ ꯄꯨꯔꯛꯂꯣ꯫ ꯂꯥꯏ ꯑꯁꯦ ꯅꯣꯡꯉꯥꯟꯗ꯭ꯔꯤ ꯐꯥꯎꯕꯒꯤ ꯃꯅꯨꯡꯗ ꯈꯣꯏꯔꯝꯍꯧꯗꯕ ꯇꯥꯔꯕꯗꯤ ꯏꯕꯨꯡꯉꯣ ꯑꯁꯤ ꯃꯀꯣꯛ ꯑꯁꯦ ꯉꯥꯎꯔꯤ ꯐꯩꯔꯤ ꯇꯧꯗꯨꯅ ꯃꯄꯨꯟꯁꯤ ꯂꯦꯟꯈꯤꯒꯗꯧꯔꯤꯕꯅꯤ꯫ ꯑꯗꯨꯒ ꯄꯨꯟꯁꯤꯁꯨ ꯁꯥꯡꯉꯣꯏ꯫ ꯑꯗꯨꯅ ꯅꯣꯡ ꯉꯥꯟꯗ꯭ꯔꯤꯉꯩ ꯑꯁꯤꯗ ꯈꯔ ꯊꯨꯅ ꯂꯣꯏꯁꯤꯜꯍꯧꯅꯕ ꯇꯧꯁꯤ꯫" ꯑꯗꯨꯝꯅ ꯍꯥꯏꯔꯛꯄꯗ ꯕꯣꯒꯦꯜꯒꯤ ꯏꯃꯨꯡ ꯃꯅꯨꯡꯗꯤ ꯄꯥꯈꯠꯂꯕꯅ ꯂꯣꯏꯔꯤ꯫ ꯑꯁꯨꯝꯅ ꯇꯧꯗꯨꯅ ꯕꯣꯒꯦꯜ ꯃꯌꯨꯝꯗ ꯄꯨꯔꯛꯂꯕꯗ ꯄꯨꯒꯦꯜꯗꯣ ꯀꯣꯏꯂꯥꯎ ꯂꯥꯎꯔꯤ꯫ "ꯑꯩ ꯍꯧꯖꯤꯛ ꯃꯤ ꯑꯃꯅ ꯉꯥꯏꯍꯧꯔꯤ꯫ ꯃꯤ ꯑꯗꯣ ꯑꯩꯒ ꯌꯥꯝꯅ ꯅꯨꯡꯉꯥꯏꯅ ꯋꯥꯔꯤ ꯋꯥꯇꯥꯏ ꯁꯥꯟꯅꯔꯝꯕꯅꯤ꯫ ꯑꯗꯨꯒ ꯃꯤꯑꯣꯏ ꯑꯗꯨꯅ ꯉꯥꯏꯍꯥꯛꯇꯪ ꯉꯥꯏꯔꯝꯃꯣ ꯍꯥꯏꯔꯒ ꯆꯠꯈ꯭ꯔꯤꯉꯩ ꯑꯁꯤꯗ ꯑꯩꯅ ꯌꯨꯝꯗ ꯀꯥꯔꯛꯂꯕꯗꯤ ꯃꯥꯅ ꯑꯩꯕꯨ ꯀꯔꯤꯅꯤ ꯍꯥꯏꯅ ꯈꯟꯒꯗꯧꯔꯤ?" ꯑꯗꯨꯝꯅ ꯍꯥꯏꯔꯛꯄꯗꯨꯗ ꯑꯃꯥꯏꯕ ꯑꯗꯨꯅ, "ꯍꯥꯏ, ꯇꯥꯅꯤꯡꯗꯦ꯫ ꯅꯪꯅ ꯎꯔꯤꯕꯗꯨꯅꯤ ꯁꯔꯣꯏ ꯉꯥꯔꯣꯏ ꯍꯥꯏꯔꯤꯕꯁꯤ꯫ ꯅꯈꯣꯏ ꯉꯁꯤ ꯂꯝꯇꯥ ꯊꯥꯡꯖꯅꯤ ꯍꯥꯏꯕ ꯈꯪꯗꯕ꯭ꯔꯣ?" ꯑꯁꯨꯝꯅ ꯑꯃꯥꯏꯕ ꯑꯗꯨꯅ ꯍꯥꯏꯔꯛꯄꯗꯨꯗ ꯄꯨꯒꯦꯜ ꯑꯃꯥꯏꯕꯗꯨꯗ ꯌꯥꯝꯅ ꯃꯨꯟꯅ ꯌꯦꯡꯂꯒ, "ꯂꯝꯇꯥ ꯊꯥꯡꯖ ꯑꯣꯏꯔꯒ ꯀꯩꯗꯧꯔꯒꯦ?" ꯍꯥꯏꯗꯨꯅ ꯌꯥꯝꯅ ꯁꯥꯎꯅ ꯆꯩꯔꯛꯂꯤ꯫ ꯑꯗꯨꯗꯨꯒ ꯄꯨꯒꯦꯜꯅ ꯑꯃꯥꯏꯕ ꯑꯗꯨꯗ ꯌꯥꯝꯅ ꯁꯥꯎꯅ ꯆꯣꯡꯁꯤꯜꯂꯛꯇꯨꯅ ꯃꯈꯧꯔꯤ ꯆꯔꯝ ꯑꯗꯨ ꯃꯦꯠꯅꯅꯕ ꯍꯣꯠꯅꯔꯛꯏ꯫ ꯃꯇꯝ ꯑꯗꯨꯗ ꯑꯃꯥꯏꯕ ꯑꯗꯨꯅ, "ꯍꯥꯏ, ꯍꯥꯏ, ꯍꯥꯏ, ꯃꯁꯤ ꯑꯝꯇ ꯐꯥꯖꯤꯜꯂꯨ꯫ ꯑꯩ ꯂꯥꯏ ꯈꯣꯏꯔꯝꯗꯕ ꯌꯥꯔꯣꯏꯗꯧꯔꯤ꯫ ꯑꯗꯨꯒ ꯉꯁꯥꯏ ꯃꯥꯒ ꯆꯠꯃꯤꯟꯅꯕ ꯏꯕꯨꯡꯉꯣ ꯑꯗꯨꯁꯨ ꯑꯃꯨꯛꯇ ꯀꯧꯔꯛꯎ꯫ ꯃꯍꯥꯛꯁꯨ ꯑꯩꯉꯣꯟꯗ ꯂꯥꯏ ꯈꯣꯏꯔꯝꯕꯁꯤ ꯌꯥꯎꯗꯕ ꯌꯥꯔꯣꯏꯗꯧꯔꯤ꯫ ꯃꯍꯥꯛꯁꯨ ꯁꯔꯣꯏ ꯉꯥꯔꯣꯏ ꯈꯔ ꯑꯣꯛꯅꯈ꯭ꯔꯦ꯫ ꯁꯥꯍꯨꯝ ꯈꯔ ꯐꯪꯂꯕꯅꯤꯅ ꯃꯍꯥꯛꯁꯨ ꯂꯥꯏ ꯈꯣꯏꯔꯝꯕꯁꯤꯗ ꯌꯥꯎꯗꯕ ꯌꯥꯔꯔꯣꯏ꯫" ꯑꯗꯨꯝꯅ ꯍꯥꯏꯔꯛꯄꯗ ꯌꯣꯏꯃꯌꯥꯏꯁꯨ ꯆꯪꯁꯤꯜꯂꯛꯂꯤ꯫ ꯃꯗꯨꯒꯤ ꯃꯇꯨꯡ ꯑꯃꯥꯏꯕ ꯑꯗꯨꯅ ꯄꯨꯒꯦꯜꯗ, "ꯅꯍꯥꯛ ꯍꯧꯖꯤꯛ ꯄꯥꯝꯂꯤꯕꯁꯤ ꯀꯔꯤ ꯀꯔꯤꯅꯣ?" ꯍꯥꯏꯗꯨꯅ ꯃꯍꯥꯛꯅ ꯄꯥꯏꯔꯤꯕ ꯇꯔꯦꯜ ꯄꯨꯡꯐꯥꯏ ꯑꯗꯨꯅ ꯀꯜ ꯀꯜꯂꯗꯨꯅ ꯍꯪꯂꯤ꯫ ꯃꯇꯝ ꯑꯗꯨꯗ ꯄꯨꯒꯦꯜꯅ ꯌꯦꯟꯕꯤ ꯑꯃꯨꯕꯤ ꯑꯃꯒꯤ ꯁꯥꯗꯣꯡ ꯆꯥꯅꯤꯡꯏ ꯍꯥꯏꯗꯨꯅ ꯍꯥꯏꯔꯛꯂꯤ꯫ ꯃꯇꯝ ꯑꯗꯨꯗ ꯑꯃꯥꯏꯕ ꯑꯗꯨꯅ, "ꯍꯧꯖꯤꯛꯄꯨ ꯀꯗꯥꯏꯗꯒꯤ ꯌꯦꯟꯕꯤꯅꯣ? ꯃꯊꯣꯡ ꯆꯥꯗꯕ ꯋꯥ ꯉꯥꯡꯒꯅꯨ꯫ ꯑꯗꯨꯅ ꯑꯇꯣꯞꯄ ꯑꯃ ꯍꯥꯏꯌꯨ꯫ ꯅꯈꯣꯏ ꯁꯔꯣꯏ ꯉꯥꯔꯣꯏꯁꯤꯡꯁꯤ ꯏꯀꯥꯏꯕ ꯌꯥꯝꯅ ꯈꯪꯗꯦꯅꯦ꯫ ꯃꯤꯉꯣꯟꯗꯒꯤ ꯅꯤꯔꯒ ꯆꯥꯒꯅꯤ ꯈꯜꯂꯤꯕꯗꯨꯕꯨ ꯏꯀꯥꯏꯗ꯭ꯔꯣ?" ꯍꯥꯏꯗꯨꯅ ꯑꯃꯥꯏꯕ ꯑꯗꯨꯅ ꯇꯔꯦꯜ ꯄꯨꯡꯐꯥꯏ ꯑꯗꯨꯅ ꯐꯗꯠ ꯐꯗꯠ ꯀꯜꯂꯤ꯫ ꯃꯇꯝ ꯑꯗꯨꯗ ꯄꯨꯒꯦꯜꯅ, "ꯑꯗꯨ ꯑꯣꯏꯔꯕꯗ ꯐꯔꯦ, ꯃꯆꯜ ꯁꯨꯅ ꯍꯥꯞꯂꯕ ꯁꯤꯡꯖꯨ ꯆꯥꯒꯦ" ꯍꯥꯏꯔꯛꯂꯤ꯫ ꯃꯇꯝ ꯑꯗꯨꯗ ꯑꯃꯥꯏꯕ ꯑꯗꯨꯅ, "ꯀꯔꯤꯅꯣ ꯃꯆꯜ ꯁꯨꯅ ꯌꯥꯎꯕ ꯍꯥꯏꯕꯕꯨ? ꯀꯔꯤ ꯀꯔꯤ ꯃꯆꯜꯅꯣ ꯍꯥꯏꯌꯨ" ꯍꯥꯏꯗꯨꯅ ꯍꯥꯏꯔꯛꯄꯗ, "ꯍꯩꯕꯤ ꯃꯅꯥ, ꯃꯪꯒ꯭ꯔꯥ ꯃꯅꯥ ꯌꯥꯎꯍꯟꯒꯗꯕꯅꯤ, ꯑꯇꯩ ꯄꯣꯠꯂꯝ ꯃꯌꯥꯝ ꯑꯃꯁꯨ꯫ ꯑꯗꯨꯗꯨꯒ ꯅꯈꯣꯏꯅ ꯉꯥꯔꯤꯅ ꯇꯧꯔꯤꯕꯗꯨ ꯇꯧꯕ ꯌꯥꯔꯣꯏ, ꯍꯦꯟꯇꯥꯛꯅ ꯇꯧꯒꯗꯕꯅꯤ꯫ ꯑꯗꯨꯒ ꯉꯥꯃꯨꯁꯨ ꯌꯥꯎꯍꯟꯒꯗꯕꯅꯤ꯫" ꯑꯗꯨꯝꯅ ꯃꯊꯪ ꯃꯊꯪ ꯍꯥꯏꯔꯛꯄꯗ ꯑꯃꯥꯏꯕ ꯑꯗꯨꯅ, "ꯍꯥꯏ, ꯅꯪꯒꯤꯁꯤꯗꯤ ꯌꯦꯟꯕꯤ ꯑꯃꯨꯕꯤ ꯑꯣꯏꯅ ꯀꯠꯄꯅ ꯐꯒꯗꯕ ꯃꯥꯟꯖꯜꯂꯦꯍꯦ꯫ ꯅꯪꯒꯤ ꯁꯤꯡꯖꯨꯒꯤ ꯃꯆꯜꯁꯤꯗꯤ ꯂꯥꯏꯅ ꯐꯥꯎꯕ ꯂꯥꯡꯕ ꯉꯝꯃꯔꯣꯏ꯫" ꯑꯗꯨꯝꯅ ꯍꯥꯏꯔꯛꯄꯗ ꯄꯨꯒꯦꯜ ꯌꯥꯝꯅ ꯁꯥꯎꯅ, "ꯅꯪꯒꯤꯁꯤ ꯑꯩꯉꯣꯟꯗ ꯀꯔꯦꯝꯅꯔꯤꯕꯔꯥ?" ꯍꯥꯏꯗꯨꯅ ꯌꯥꯝꯅ ꯁꯥꯎꯒꯠꯂꯛꯂꯤ꯫ ꯑꯗꯨꯝꯅ ꯍꯥꯏꯔꯛꯄꯗꯨꯗ ꯑꯃꯥꯏꯕ ꯑꯗꯨꯅ, "ꯀꯔꯦꯝꯅꯕꯁꯤ ꯄꯥꯝꯗ꯭ꯔꯕꯗꯤ ꯌꯥꯝꯅ ꯊꯨꯅ ꯊꯣꯛꯈꯣ꯫ ꯈꯔ ꯂꯥꯏꯕ ꯑꯃ ꯍꯥꯏꯌꯨ꯫ ꯅꯍꯥꯛꯅ ꯍꯥꯏꯔꯤꯕ ꯃꯆꯜꯁꯤꯡ ꯑꯗꯨ ꯍꯧꯖꯤꯛ ꯂꯥꯡꯕ ꯃꯇꯝꯗ ꯅꯣꯡꯉꯥꯟꯕꯅ ꯍꯥꯜꯂꯒꯅꯤ꯫ ꯅꯣꯡꯉꯥꯟꯕꯅ ꯍꯥꯟꯈ꯭ꯔꯒꯗꯤ ꯂꯩꯔꯤꯕ ꯃꯤꯑꯣꯏ ꯑꯁꯤ ꯉꯥꯎꯔꯤ ꯐꯩꯔꯤ ꯂꯩꯈꯤꯗꯧꯔꯤꯕꯅꯤ꯫ ꯃꯁꯤ ꯅꯍꯥꯛꯅ ꯀꯔꯤꯒꯤ ꯈꯪꯗꯕꯅꯣ?" ꯍꯥꯏꯗꯨꯅ ꯆꯩꯔꯤ꯫ ꯃꯇꯝ ꯑꯗꯨꯗ ꯕꯣꯒꯦꯜꯅ, "ꯅꯪꯒꯤ ꯃꯤ ꯉꯥꯎꯕ ꯉꯥꯎꯗꯕ ꯑꯩ ꯈꯪꯗꯦ꯫ ꯑꯩꯅ ꯄꯥꯝꯂꯤꯕ ꯆꯥꯛꯊꯥꯛ ꯑꯁꯤ ꯄꯤꯗ꯭ꯔꯤꯕ ꯐꯥꯎꯕꯗꯤ ꯑꯩꯗꯤ ꯁꯨꯡꯍꯟ ꯍꯜꯂꯣꯏ" ꯍꯥꯏꯔꯤ꯫ ꯃꯇꯝ ꯑꯗꯨꯗ ꯑꯃꯥꯏꯕ ꯑꯗꯨꯅ, "ꯐꯔꯦ ꯐꯔꯦ, ꯅꯍꯥꯛ ꯍꯜꯂꯔꯣꯏ ꯍꯥꯏꯔꯕꯅꯤꯅ ꯀꯔꯤꯅꯣ ꯅꯍꯥꯛꯅ ꯑꯄꯥꯝꯕ ꯑꯃ ꯍꯥꯏꯌꯨ꯫ ꯍꯩꯔꯥꯡ ꯆꯤꯟꯒꯦꯔꯥ ꯂꯩꯔꯥꯡ ꯆꯤꯟꯒꯦꯔꯥ ꯑꯃ ꯍꯥꯏꯌꯨ꯫ ꯅꯍꯥꯛꯅ ꯑꯄꯥꯝꯕ ꯑꯃ ꯍꯦꯛꯇꯃꯛ ꯍꯥꯏꯌꯨ, ꯑꯗꯨꯒ ꯌꯥꯝꯅ ꯃꯆꯜ ꯆꯪꯒꯗꯕ ꯄꯣꯠꯇꯤ ꯍꯥꯏꯔꯛꯀꯅꯨ" ꯍꯥꯏꯔꯛꯄꯗ ꯕꯣꯒꯦꯜꯅ, "ꯁꯤꯡꯖꯨ ꯅꯠꯇ꯭ꯔꯒꯅ ꯌꯦꯟꯕꯤ ꯑꯃꯨꯕꯤꯗꯨ ꯅꯠꯇꯅꯗꯤ ꯁꯨꯡꯆꯠ ꯆꯠꯂꯣꯏ" ꯍꯥꯏꯔꯛꯂꯤ꯫ ꯎꯄꯥꯏ ꯂꯩꯔꯔꯣꯏ ꯈꯪꯂꯕ ꯑꯃꯥꯏꯕ ꯑꯗꯨꯅ, "ꯐꯔꯦ ꯐꯔꯦ, ꯁꯤꯡꯖꯨꯒꯤ ꯃꯆꯜ ꯑꯗꯨ ꯑꯩꯈꯣꯏ ꯂꯥꯡꯂꯒꯦ" ꯍꯥꯏꯔꯗꯨꯅ ꯑꯃꯥꯏꯕ ꯑꯗꯨꯅ ꯂꯩꯔꯤꯕꯁꯤꯡ ꯑꯗꯨꯗ ꯌꯥꯝꯅ ꯊꯨꯅꯃꯛ ꯁꯤꯡꯖꯨꯒꯤ ꯃꯆꯜ ꯑꯗꯣ ꯂꯥꯡꯅꯅꯕ ꯍꯥꯏꯔꯤ꯫ ꯃꯇꯝ ꯑꯗꯨꯗ ꯃꯔꯨ ꯑꯣꯏꯅ ꯍꯦꯟꯇꯥꯛ ꯍꯥꯏꯕ ꯄꯣꯠꯁꯤ ꯌꯥꯎꯗꯕ ꯏꯌꯥꯃꯛ ꯌꯥꯗ꯭ꯔꯤ꯫ ꯃꯔꯝ ꯑꯗꯨꯅ ꯃꯇꯧ ꯀꯔꯝꯅ ꯍꯦꯟꯇꯥꯛ ꯑꯁꯤ ꯌꯥꯎꯍꯟꯒꯗꯧꯔꯤꯕꯅꯣ ꯍꯥꯏꯗꯨꯅ ꯃꯊꯥ ꯌꯥꯝꯅ ꯁꯥꯔꯤ꯫ ꯃꯇꯝ ꯑꯗꯨꯗ ꯂꯩꯔꯤꯕꯁꯤꯡ ꯑꯗꯨꯅ ꯍꯦꯟꯇꯥꯛ ꯍꯥꯏꯕꯁꯦ ꯑꯇꯩ ꯀꯔꯤꯁꯨ ꯅꯠꯇꯦ, ꯉꯥ ꯈꯔ, ꯍꯣꯡꯉꯨ ꯈꯔ, ꯑꯇꯩ ꯄꯣꯠꯂꯝꯁꯤꯡ ꯑꯗꯨꯅ ꯄꯨꯟꯁꯤꯜꯂꯒ ꯇꯣꯠꯈꯥꯏꯔꯒ ꯁꯦꯝꯕꯅꯤ꯫ ꯑꯗꯨꯅ ꯑꯗꯨꯃꯥꯏꯅ ꯑꯣꯏꯅ ꯑꯗꯨꯝ ꯍꯥꯞꯂꯁꯤ ꯍꯥꯏꯔꯛꯂꯤ꯫ ꯃꯇꯝ ꯑꯗꯨꯗ ꯑꯃꯥꯏꯕ ꯑꯗꯨꯅꯁꯨ "ꯍꯣꯏ, ꯑꯗꯨꯅ ꯐꯔꯒꯅꯤ" ꯍꯥꯏꯗꯨꯅ ꯍꯣꯡꯉꯨ ꯃꯆꯦꯠ ꯈꯔ ꯑꯃꯗꯤ ꯉꯥ ꯈꯔ ꯇꯧꯗꯨꯅ ꯍꯦꯟꯇꯥꯛ ꯁꯦꯝꯂꯤ꯫ ꯃꯇꯝ ꯑꯗꯨꯗ ꯕꯣꯒꯦꯜꯅ ꯆꯅꯝ ꯍꯥꯞꯄ ꯌꯥꯔꯣꯏ ꯍꯥꯏꯗꯨꯅ ꯂꯥꯎꯔꯛꯂꯤ꯫ ꯑꯁꯨꯝꯅ ꯃꯅꯤꯡ ꯃꯌꯥꯗ ꯇꯧꯕ ꯊꯕꯛꯇꯨꯕꯨ ꯃꯇꯧ ꯀꯔꯝꯅ ꯕꯣꯒꯦꯜꯅ ꯎꯔꯤꯕꯅꯣ ꯍꯥꯏꯗꯨꯅ ꯃꯥꯡꯒꯣꯜꯗ ꯕꯣꯒꯦꯜꯕꯨ ꯁꯪꯂꯤꯕꯁꯤꯡ ꯑꯗꯨꯅ ꯄꯨꯡꯉꯛ ꯉꯛꯅꯔꯤ꯫ ꯃꯁꯤꯗꯒꯤꯗꯤ ꯇꯧꯔꯤꯕ ꯊꯕꯛ ꯄꯨꯝꯅꯃꯛ ꯁꯤꯟꯕ ꯂꯥꯡꯕ ꯄꯨꯡꯂꯣꯏ ꯂꯣꯏꯁꯤꯜꯂꯛꯂꯕꯗ ꯑꯍꯤꯡꯒꯤ ꯄꯨꯡ 11:30, 12 ꯇꯥꯁꯤꯜꯂꯛꯂꯤ꯫ ꯃꯇꯝ ꯑꯗꯨꯗ ꯑꯃꯥꯏꯕ ꯑꯗꯨꯅ, "ꯐꯔꯦ ꯐꯔꯦ, ꯍꯧꯖꯤꯛꯇꯤ ꯁꯤꯡꯖꯨ ꯁꯨꯕꯁꯨ ꯂꯣꯏꯔꯕꯅꯤꯅ ꯅꯪ ꯁꯤꯡꯖꯨꯁꯤ ꯄꯤꯖꯔꯒꯦ, ꯂꯥꯛꯑꯣ ꯂꯥꯛꯑꯣ" ꯍꯥꯏꯗꯨꯅ ꯄꯨꯗꯨꯅ ꯊꯣꯛꯈꯤ꯫ ꯃꯇꯝ ꯑꯗꯨꯗ ꯕꯣꯒꯦꯜꯅ, "ꯉꯥꯏꯈꯣ ꯉꯥꯏꯈꯣ, ꯁꯤꯡꯖꯨ ꯆꯥꯒꯦ ꯍꯥꯏꯕꯗꯤ ꯑꯩꯅꯅꯤ, ꯑꯗꯨꯒ ꯅꯪꯅ ꯄꯨꯔꯤꯕꯗꯨꯕꯨ ꯀꯔꯤꯅꯣ?" ꯍꯥꯏꯗꯨꯅ ꯂꯥꯎꯔꯛꯂꯤ꯫ ꯃꯇꯝ ꯑꯗꯨꯗ ꯑꯃꯥꯏꯕ ꯑꯗꯨꯅ, "ꯆꯥꯅꯤꯡꯂꯕꯗꯤ ꯏꯇꯨꯡ ꯏꯟꯅꯔꯛꯎ" ꯍꯥꯏꯗꯨꯅ ꯆꯠꯈ꯭ꯔꯤ꯫ ꯃꯇꯝ ꯑꯗꯨꯗ ꯕꯣꯒꯦꯜꯗꯣ ꯃꯁꯥ ꯑꯗꯨ ꯀꯔꯤꯅꯣ ꯈꯪꯗꯕ ꯃꯩꯅ ꯆꯤꯡꯕꯒꯨꯝ ꯌꯥꯝꯅ ꯀꯟꯅ ꯅꯤꯛꯂꯛꯂꯤ, ꯑꯗꯨꯒ ꯁꯥꯔꯩ ꯍꯧꯕꯒꯨꯝ ꯐꯔꯪ ꯐꯔꯪ ꯆꯣꯡꯂꯝꯂꯒ ꯇꯨꯃꯤꯟꯅ ꯂꯩꯈꯤ꯫ ꯇꯧꯔꯤꯕ ꯑꯗꯨꯗ ꯌꯣꯏꯃꯌꯥꯏꯁꯨ ꯏꯉꯛ ꯉꯛꯅ ꯌꯦꯡꯗꯨꯅ ꯂꯩꯔꯤꯕꯅꯤ꯫ ꯃꯁꯤꯒꯤ ꯃꯇꯨꯡ ꯕꯣꯒꯦꯜ ꯑꯗꯨꯕꯨ ꯌꯦꯡꯕꯤꯔꯤꯕ ꯑꯃꯥꯏꯕ ꯑꯗꯨꯅ ꯍꯥꯏꯔꯛꯏ, "ꯍꯥꯏ, ꯅꯈꯣꯏꯅ ꯉꯁꯥꯏ ꯂꯥꯏ ꯑꯣꯛꯅꯕꯗꯨꯕꯨ ꯀꯗꯥꯏ ꯖꯒꯥꯗꯅꯣꯅꯦ? ꯀꯗꯥꯏꯗꯅꯣ ꯅꯈꯣꯏꯅ ꯌꯨ ꯊꯛꯏ ꯍꯥꯏꯕꯕꯣ?" ꯍꯥꯏꯗꯨꯅ ꯊꯣꯡꯒꯥꯟꯗꯒꯤ ꯃꯃꯥꯏꯗꯤ ꯑꯣꯟꯁꯟꯗꯕꯤꯗ ꯂꯥꯎꯔꯛꯏ꯫ ꯃꯇꯝ ꯑꯗꯨꯗ ꯌꯣꯏꯃꯌꯥꯏ ꯑꯃꯗꯤ ꯃꯈꯣꯏ ꯃꯤꯑꯣꯏ ꯈꯔ ꯄꯔꯞ ꯄꯔꯞ ꯆꯦꯟꯊꯣꯛꯇꯨꯅ ꯌꯣꯏꯃꯌꯥꯏꯅ, "ꯑꯣꯖꯥ ꯃꯥꯏꯕ, ꯑꯩ ꯇꯥꯛꯆꯔꯒꯦ ꯂꯥꯛꯑꯣ" ꯍꯥꯏꯗꯨꯅ ꯃꯈꯣꯏ ꯄꯨꯟꯅ ꯂꯥꯛꯃꯤꯟꯅꯔꯤ꯫ ꯑꯁꯨꯝꯅ ꯂꯥꯛꯃꯤꯟꯅꯔꯕ ꯃꯇꯨꯡꯗ ꯌꯣꯏꯃꯌꯥꯏꯅ ꯃꯐꯝ ꯑꯗꯨꯕꯨ ꯇꯥꯛꯂꯤ꯫ ꯃꯐꯝ ꯑꯗꯣ ꯌꯧꯔꯕꯗ ꯑꯃꯥꯏꯕ ꯑꯗꯨꯅ, "ꯅꯈꯣꯏꯅ ꯂꯩꯔꯤꯕ ꯃꯐꯝ ꯑꯁꯤꯗꯤ ꯉꯁꯥꯏ ꯈꯨꯜ ꯑꯁꯤꯒꯤ ꯏꯃꯥ ꯏꯕꯦꯟ, ꯑꯃꯥꯏꯕ ꯑꯃꯥꯏꯕꯤ ꯀꯌꯥꯅ ꯁꯔꯣꯏ ꯉꯥꯔꯣꯏꯒꯤ ꯆꯥꯛꯊꯥꯛ ꯇꯝꯂꯝꯕ ꯈꯨꯜ ꯑꯁꯤꯒꯤ ꯂꯩꯔꯤꯕ ꯁꯔꯣꯏ ꯉꯥꯔꯣꯏ ꯄꯨꯝꯅꯃꯛ ꯍꯣꯏꯊꯈꯤꯕ ꯃꯐꯝ ꯑꯁꯤꯗꯅꯤ ꯅꯈꯣꯏꯅ ꯇꯧꯔꯤꯕꯁꯤ꯫ ꯁꯤꯕꯨ ꯁꯤꯔꯦ ꯅꯈꯣꯏꯀꯣ" ꯍꯥꯏꯔꯒ ꯆꯩꯔꯤ꯫ ꯑꯁꯨꯝꯅ ꯑꯃꯥꯏꯕ ꯑꯗꯨꯅ ꯁꯤꯡꯖꯨꯒꯤ ꯃꯆꯜꯁꯤꯡ ꯑꯗꯨ ꯀꯠꯊꯣꯛꯂꯝꯂꯕ ꯃꯇꯨꯡꯗ ꯌꯥꯡꯀꯣꯛ ꯑꯗꯣ ꯊꯣꯛ ꯎꯞꯁꯤꯜꯂꯒ ꯕꯣꯞ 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 ꯑꯍꯨꯝꯂꯛ ꯐꯨꯗꯣꯛꯂꯕ ꯃꯇꯨꯡꯗ ꯃꯈꯣꯏ ꯄꯨꯟꯅ ꯇꯨꯡꯗ ꯍꯟꯅ ꯌꯦꯡꯒꯅꯨ ꯍꯥꯏꯗꯨꯅ ꯍꯥꯏꯔꯒ ꯃꯌꯨꯝ ꯇꯝꯅ ꯂꯥꯛꯈꯤ꯫ ꯑꯁꯨꯝꯅ ꯌꯨꯝꯂꯣꯝꯗ ꯂꯥꯛꯂꯕꯗ ꯕꯣꯒꯦꯜꯗ ꯑꯃꯥꯏꯕ ꯑꯗꯨꯅ ꯇꯥꯔꯦꯟ ꯄꯨꯡꯐꯥꯏꯁꯤꯡ ꯑꯗꯨꯅ ꯏꯁꯤꯡ ꯈ꯭ꯔꯤꯛ ꯈ꯭ꯔꯤꯛ ꯈꯤꯛꯇꯣꯛꯄꯤꯔꯤ꯫ ꯑꯗꯨꯝꯅ ꯇꯧꯕꯗꯒꯤꯗꯤ ꯕꯣꯒꯦꯜꯗꯣ ꯋꯥꯈꯜ ꯂꯥꯛꯇꯨꯅ ꯍꯧꯒꯠꯂꯛꯂꯤ꯫ ꯑꯗꯨꯗꯨꯒ, "ꯀꯔꯤꯅꯣ ꯑꯩꯉꯣꯟꯗ ꯇꯧꯔꯝꯂꯤꯕꯁꯤꯅ?" ꯍꯥꯏꯗꯨꯅ ꯍꯪꯂꯤ꯫ ꯃꯇꯝ ꯑꯗꯨꯗ ꯕꯣꯒꯦꯜꯒꯤ ꯅꯨꯄꯤꯅ ꯃꯉꯣꯟꯗ ꯊꯣꯛꯈ꯭ꯔꯤꯕ ꯊꯧꯗꯣꯛꯁꯤꯡ ꯑꯗꯣ ꯂꯣꯏꯅꯃꯛ ꯇꯝꯂꯤ꯫ ꯃꯇꯝ ꯑꯗꯨꯗ ꯕꯣꯒꯦꯜꯅ, "ꯑꯩꯅ ꯍꯤꯗꯥꯛ ꯄꯨꯔꯒ ꯂꯥꯛꯄ ꯃꯇꯝꯗ ꯏꯇꯥꯎ ꯌꯣꯏꯃꯌꯥꯏꯁꯦ ꯊꯦꯡꯅꯩ꯫ ꯃꯍꯥꯛꯅ ꯑꯩꯕꯨ ꯉꯥꯏꯕ ꯉꯝꯗꯕꯗꯒꯤ ꯂꯥꯛꯂꯤꯕꯅꯤ ꯍꯥꯏꯗꯨꯅ ꯃꯐꯝ ꯑꯃꯗ ꯑꯩꯕꯨ ꯄꯨꯈꯤ꯫ ꯑꯗꯨꯗꯒꯤ ꯑꯩꯁꯦ ꯏꯁꯤꯡ ꯑꯃꯗ ꯇꯥꯕ꯭ꯔꯥ ꯅꯠꯇ꯭ꯔꯒꯅ ꯀꯣꯛ ꯉꯥꯎꯔꯒ ꯇꯨꯕ꯭ꯔꯥ ꯑꯃ ꯇꯧꯈꯤꯕꯅꯤ꯫ ꯑꯗꯨꯗꯒꯤ ꯑꯩ ꯑꯗꯨꯝ ꯒ꯭ꯌꯥꯟ ꯇꯥꯈꯤꯗ꯭ꯔꯦ꯫ ꯑꯩꯅ ꯒ꯭ꯌꯥꯟ ꯇꯥꯔꯛꯄꯗ ꯃꯐꯝ ꯑꯁꯤꯗ ꯂꯩꯔꯝꯂꯤꯕꯁꯤꯅꯤ" ꯍꯥꯏꯗꯨꯅ ꯇꯝꯂꯤ꯫ ꯃꯇꯝ ꯑꯗꯨꯗ ꯌꯣꯏꯃꯌꯥꯏꯅꯁꯨ ꯃꯍꯥꯛꯀꯤ ꯃꯅꯥꯛꯇ ꯕꯣꯒꯦꯜ ꯂꯥꯛꯏ, ꯑꯗꯨꯒ ꯌꯨ ꯊꯛꯃꯤꯟꯅꯈꯤ꯫ "ꯏꯕꯥꯅꯤꯅ ꯊꯛꯂꯤꯕꯗꯣ ꯌꯨ ꯑꯣꯏꯔꯝꯗ꯭ꯔꯦ, ꯏ ꯑꯣꯏꯗꯨꯅ ꯂꯩꯔꯝꯃꯤ" ꯍꯥꯏꯗꯨꯅ ꯃꯌꯥꯝꯗ ꯋꯥꯔꯤ ꯇꯧꯕꯗ ꯃꯌꯥꯝ ꯄꯨꯝꯅꯃꯛ ꯀꯤꯅꯈꯤ꯫ ꯑꯗꯨꯕꯨ ꯍꯧꯖꯤꯛꯇꯤ ꯌꯣꯏꯃꯌꯥꯏꯗꯤ ꯀꯩꯁꯨ ꯊꯣꯏꯗꯣꯛꯄ ꯇꯧꯍꯧꯗ꯭ꯔꯦ꯫ ꯑꯗꯨꯕꯨ ꯕꯣꯒꯦꯜꯅ ꯈꯔ ꯀꯤꯒꯟꯕꯗꯨꯅꯔ ꯈꯪꯗ꯭ꯔꯦ, ꯃꯉꯣꯟꯗꯗꯤ ꯂꯥꯏ ꯑꯗꯨꯅ ꯆꯪꯗꯨꯅ ꯑꯣꯛꯅꯗꯨꯅ ꯁꯤꯡꯖꯨꯒꯤ ꯃꯆꯜ ꯊꯥꯗꯣꯛꯇꯨꯅ ꯐꯕꯕꯨꯗꯤ ꯐꯍꯟꯈꯤ꯫ ꯃꯁꯤꯒꯤ ꯃꯇꯨꯡꯗꯒꯤꯗꯤ ꯕꯣꯒꯦꯜ ꯑꯃꯗꯤ ꯌꯣꯏꯃꯌꯥꯏ ꯃꯌꯥꯝ ꯄꯨꯟꯗꯕ ꯃꯐꯝꯗ, ꯍꯥꯏꯕꯗꯤ ꯂꯝꯍꯥꯡ ꯇꯨꯝꯍꯥꯡꯗ ꯍꯤꯗꯥꯛ ꯊꯛꯄ ꯈꯣꯠꯄ ꯀꯔꯤꯒꯨꯝꯕꯤ ꯑꯃꯠꯇ ꯇꯧꯈꯤꯗ꯭ꯔꯤ꯫ ꯑꯗꯨꯒ ꯂꯝꯇꯥꯒꯤ ꯊꯥꯡꯖꯅ ꯂꯥꯛꯄ ꯈꯨꯗꯤꯡꯒꯤ ꯊꯧꯗꯣꯛ ꯑꯗꯣ ꯉꯁꯤꯁꯨ ꯑꯗꯨꯃꯛ ꯅꯤꯡꯁꯤꯡꯂꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤꯕ ꯂꯥꯟꯈꯤꯕ ꯋꯥꯍꯩ ꯋꯥꯇꯥ ꯈꯤꯕꯤꯛ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫